ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯅꯤꯡꯊꯧ ꯈꯨꯕꯝ ꯂꯩꯃꯅ ꯃꯨꯟꯕ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯄꯣꯏꯅꯨ ꯊꯥꯒꯤ ꯅꯤꯡꯊꯝ ꯀꯨꯝ ꯂꯥꯛꯄ ꯃꯇꯝꯅꯤ꯫ ꯂꯩꯍꯦꯟꯕꯗꯣ ꯏꯪꯂꯕ ꯅꯤꯡꯊꯝ ꯊꯥꯒꯤ ꯑꯍꯤꯡꯗꯨꯗ ꯐꯤ ꯃꯆꯥ ꯑꯃ ꯐꯥꯎꯕ ꯏꯟꯗꯅ, ꯀꯔꯤꯒꯨꯝꯕ ꯊꯧꯗꯣꯛ ꯑꯃꯕꯨ ꯊꯃꯣꯏꯗ ꯃꯩꯆꯥꯛ ꯈꯥꯡꯂꯒ ꯑꯆꯧꯕ ꯄꯨꯡꯊꯣꯜ ꯃꯈꯣꯡ ꯑꯃꯗ ꯐꯝꯂꯤ꯫ ꯂꯩꯍꯦꯟꯕ ꯃꯥꯒꯤ ꯃꯥꯏꯊꯣꯡꯗ ꯉꯁꯥꯏꯗꯒꯤ ꯁꯤꯟꯊꯔꯛꯂꯤꯕ ꯃꯤꯠꯀꯤ ꯄꯤ ꯑꯗꯨꯕꯨ ꯇꯩꯊꯣꯛ ꯇꯩꯊꯣꯛꯅ ꯀꯞꯂꯤ꯫ "ꯅꯪꯗꯤ ꯑꯩꯒꯤ ꯌꯦꯛꯅꯕ ꯑꯣꯏꯔꯦ ꯉꯁꯤꯗꯤ꯫ ꯂꯥꯏꯖ ꯏꯁꯤꯡ ꯊꯛꯇ ꯆꯠꯄꯒꯨꯝꯕꯅꯦ ꯅꯪ ꯑꯩꯒꯤ ꯃꯔꯤ꯫ ꯈꯣꯡꯗ ꯁꯤꯕ ꯈꯣꯡꯁꯤꯅ ꯐꯅ ꯐꯖꯗꯨꯅꯁꯨ ꯈꯨꯠꯇ ꯀꯅꯥꯁꯨ ꯁꯤꯟꯅꯗꯕꯅꯦ꯫ ꯅꯪ ꯑꯩꯅ ꯅꯣꯡꯃꯗꯤ ꯀꯩꯁꯨꯝꯁꯪꯒꯤ ꯂꯩꯃ ꯁꯣꯏꯗꯅ ꯑꯣꯏꯍꯟꯒꯅꯤ ꯑꯩꯅ ꯅꯪ꯫ ꯅꯪ ꯑꯩꯅ ꯈꯨꯠꯇ ꯁꯤꯕ ꯌꯥꯗꯕ ꯈꯣꯡꯖꯤ ꯑꯗꯨꯝ ꯑꯣꯏꯍꯟꯒꯅꯤ꯫" ꯑꯊꯤꯕ, ꯇꯥꯕ ꯉꯝꯗꯕ ꯈꯣꯟꯖꯦꯜꯁꯤꯡꯒꯤ ꯃꯈꯥꯗ ꯑꯩ ꯉꯁꯤꯗꯤ ꯍꯤꯡꯕꯗ ꯌꯥꯝꯅ ꯋꯥꯏ꯫ ꯃꯔꯣꯜ ꯊꯣꯛꯇꯕ ꯎꯄꯥꯜꯗ ꯊꯥꯡꯅ ꯌꯥꯟꯕꯒꯨꯝ, ꯅꯈꯣꯏ ꯃꯌꯥꯝꯒꯤ ꯑꯊꯤꯕ ꯋꯥꯍꯩꯗ ꯑꯩ ꯀꯔꯤꯁꯨ ꯍꯥꯏꯔꯨ ꯈꯨꯝꯂꯨꯕ ꯉꯝꯗ꯭ꯔꯦ ꯉꯁꯤꯗꯤ꯫ ꯂꯩꯃ, ꯉꯁꯤ ꯑꯩꯅ ꯇꯨꯃꯤꯟꯅ ꯂꯩꯈꯤꯕꯁꯤꯅ ꯅꯪꯅ ꯑꯩꯉꯣꯟꯗ ꯍꯪꯗ꯭ꯔꯤꯕ ꯋꯥꯍꯪꯒꯤ ꯄꯥꯎꯈꯨꯝ ꯄꯤꯕꯗꯤ ꯍꯧꯔꯕꯅꯦ꯫ ꯅꯪꯅ ꯑꯩꯉꯣꯟꯗ ꯍꯪꯂꯛꯀꯗꯕ ꯋꯥꯍꯪꯒꯤ ꯄꯥꯎꯈꯨꯝ ꯑꯩꯅ ꯍꯥꯟꯅ ꯄꯤꯕ ꯍꯧꯔꯕꯅꯦ꯫ ꯇꯟꯖꯥꯗꯨꯗ ꯂꯩꯍꯦꯟꯕꯒꯤ ꯁꯒꯣꯜ ꯃꯅꯥꯛꯇ ꯇꯨꯃꯤꯟꯅ ꯂꯦꯞꯄꯒ ꯂꯩꯔꯤꯕꯗꯣ ꯃꯈꯣꯡ ꯊꯤꯜꯂꯛꯏ꯫ ꯂꯩꯍꯦꯟꯕꯗꯣ ꯃꯥꯒꯤ ꯁꯒꯣꯜ ꯑꯉꯧꯕꯗꯨꯗ ꯌꯦꯡꯂꯒ, "ꯑꯉꯧꯕꯤ, ꯉꯁꯤꯒꯤ ꯑꯍꯤꯡꯁꯤꯃꯗꯤ ꯅꯪꯁꯨ ꯑꯩ ꯁꯪꯉꯣꯗꯅ, ꯏꯅꯥꯛꯇ ꯂꯩꯔꯣ꯫" ꯁꯒꯣꯜꯗꯣ ꯃꯉꯛ ꯍꯥꯏ꯫ ꯑꯉꯧꯕꯤꯅ ꯃꯉꯛ ꯍꯥꯏꯕꯗ ꯑꯉꯧꯕꯤꯒꯤ ꯃꯅꯪꯒꯜꯗ ꯎꯞꯄꯤꯕ ꯂꯩꯍꯦꯟꯕꯅ ꯐꯝꯅꯕ ꯑꯃꯗꯤ ꯈꯣꯡꯅꯦꯠꯐꯝꯗꯣ ꯀ꯭ꯔꯣꯛ ꯀ꯭ꯔꯣꯛ ꯂꯥꯎꯅ ꯃꯈꯣꯜ ꯊꯣꯛꯅ ꯅꯣꯝꯃꯤ꯫ "ꯑꯉꯧꯕꯤ, ꯉꯁꯤꯗꯤ ꯌꯨꯝꯗ ꯍꯜꯂꯔꯣꯏꯁꯦ꯫ ꯉꯁꯤ ꯑꯍꯤꯡꯁꯤꯃꯗꯤ ꯎꯆꯦꯛ ꯋꯥꯌꯥ ꯈꯛꯇꯒꯤ ꯈꯣꯟꯖꯦꯜ ꯇꯥꯕ ꯑꯌꯤꯡꯕ ꯃꯍꯩꯗꯤ ꯄꯥꯟꯗ꯭ꯔꯕ ꯑꯆꯧꯕ ꯄꯨꯡꯊꯣꯜ ꯄꯥꯝꯕꯤ ꯃꯈꯣꯡꯁꯤꯗ ꯂꯦꯜꯂꯁꯤ꯫ ꯑꯍꯤꯡꯁꯤꯃꯗꯤ ꯅꯪꯁꯨ ꯑꯩꯒꯤ ꯏꯇꯦꯡ ꯄꯥꯡꯕꯤꯔꯣꯀꯣ꯫ ꯅꯣꯡꯃ ꯐꯥꯗꯣꯛ ꯆꯔꯥ ꯍꯦꯟꯕꯗ ꯏꯕꯥꯅꯤ ꯀꯩꯁꯨ ꯁꯤꯔꯣꯏ꯫" ꯂꯩꯍꯦꯟꯕꯒꯤ ꯁꯒꯣꯜꯗꯣ ꯃꯃꯥꯡꯒꯤ ꯃꯈꯣꯡ ꯑꯅꯤꯗꯣ ꯌꯦꯠ ꯑꯣꯏ ꯊꯤꯜꯂꯝꯂꯒ ꯂꯩꯍꯦꯟꯕꯒꯤ ꯃꯃꯥꯏꯗ ꯃꯀꯣꯛꯇꯨ ꯌꯥꯝ ꯀꯦꯖꯅ ꯇꯞꯅ ꯏꯜꯂꯤ꯫ ꯑꯍꯤꯡ ꯅꯣꯡꯌꯥꯏ ꯌꯧꯔꯦ꯫ ꯊꯥꯁꯤꯔꯝꯗꯥꯏꯒꯤ ꯑꯊꯦꯡꯕ ꯊꯥꯖꯒꯤ ꯃꯆꯦꯠꯁꯨ ꯃꯨꯁꯤ ꯃꯨꯁꯤꯕ ꯂꯩꯆꯤꯜ ꯃꯔꯛꯇꯒꯤ ꯉꯧꯔꯤ ꯉꯧꯔꯤ ꯂꯤꯊꯣꯔꯛꯂꯤ꯫ ꯂꯩꯍꯦꯟꯕꯗꯣ ꯃꯥꯒꯤ ꯃꯅꯥꯛꯇ ꯀꯨꯜꯂꯒ ꯃꯄꯨ ꯁꯪꯂꯤꯕ ꯁꯒꯣꯜꯗꯨꯗ ꯇꯞꯅ ꯅꯥꯜꯂꯒ, "ꯏꯪꯕ꯭ꯔꯣ ꯑꯉꯧꯕꯤ? ꯃꯥꯂꯦꯝ ꯇꯥꯏꯕꯪꯄꯥꯟꯁꯤꯗ ꯍꯤꯡꯂꯕꯅꯤꯅ ꯑꯋꯥꯕ ꯈꯨꯗꯣꯡꯊꯤꯕ ꯃꯌꯥꯝ ꯑꯃꯗꯤ ꯊꯦꯡꯅꯔꯦꯀꯣ ꯉꯁꯤꯗꯤ ꯅꯪꯁꯨ꯫ ꯑꯩ ꯍꯧꯖꯤꯛꯇꯤ ꯀꯔꯤ ꯑꯃꯠꯇ ꯈꯟꯗ꯭ꯔꯦ꯫ ꯃꯇꯝ ꯃꯥꯅꯁꯨ ꯊꯧꯗꯣꯛꯁꯦ ꯀꯥꯎꯍꯟꯅꯕ ꯍꯣꯠꯅꯔꯤ꯫ ꯑꯗꯣ ꯃꯇꯝꯅ ꯍꯧꯈ꯭ꯔꯕꯁꯨ ꯑꯩꯉꯣꯟꯗ ꯊꯣꯛꯂꯤꯕ ꯊꯧꯗꯣꯛꯁꯤꯗꯤ ꯀꯥꯎꯕ ꯄꯥꯝꯗꯦ꯫ ꯑꯩꯒꯤ ꯁꯤꯟꯊꯥ ꯂꯣꯏꯗ꯭ꯔꯤꯕꯒꯤ ꯃꯁꯤꯁꯨ ꯑꯃꯨꯛ ꯀꯩꯒꯤꯅꯣ ꯑꯩ ꯈꯪꯗꯦ꯫" ꯂꯩꯍꯦꯟꯕꯗꯣ ꯃꯥꯒꯤ ꯅꯨꯡꯁꯤꯔꯕ ꯃꯔꯨꯞꯇꯨ ꯀꯣꯜꯂꯒ ꯊꯥꯁꯤꯔꯝꯗꯥꯏ ꯊꯥꯖꯗ ꯌꯦꯡꯂꯒ ꯑꯍꯤꯡꯗꯣ ꯂꯝꯍꯥꯡꯗꯨꯗ ꯂꯦꯜꯂꯝꯃꯤ꯫ ꯂꯩꯍꯦꯟꯕ ꯑꯁꯤ ꯁꯥꯕꯣꯡ ꯍꯥꯏꯔꯤꯕ ꯂꯩꯕꯥꯛ ꯑꯁꯤꯒꯤ ꯅꯤꯡꯊꯧ ꯑꯣꯏꯔꯝꯕ ꯅꯤꯄꯥꯅꯤ꯫ ꯃꯍꯥꯛ ꯃꯕꯨꯛ ꯃꯄꯥꯎ ꯑꯗꯨꯛꯀꯤ ꯃꯇꯤꯛ ꯐꯕ ꯃꯤꯑꯣꯏꯅꯤ꯫ ꯃꯤꯌꯥꯝꯅ ꯌꯥꯝꯅ ꯅꯨꯡꯁꯤ ꯄꯥꯝꯃꯤ꯫ ꯑꯗꯨꯒ ꯃꯍꯥꯛ ꯅꯨꯄꯤ ꯊꯤꯔꯕ ꯅꯤꯡꯊꯧ ꯑꯃꯁꯨꯅꯤ꯫ ꯃꯍꯥꯛꯀꯤ ꯅꯨꯄꯤ ꯂꯩꯃ ꯍꯧꯖꯤꯛꯅ ꯂꯩꯍꯦꯟꯕꯒꯤ ꯃꯍꯨꯠ ꯁꯤꯜꯂꯒ ꯁꯥꯕꯣꯡ ꯂꯩꯕꯥꯛꯀꯤ ꯅꯤꯡꯊꯧ ꯑꯣꯏꯔꯤꯕ ꯂꯥꯛꯄꯒꯤ ꯂꯩꯃ ꯑꯣꯏꯈ꯭ꯔꯕꯅꯤ꯫ ꯃꯇꯝꯅ ꯅꯣꯡꯃ ꯅꯣꯡꯃ ꯍꯧꯈꯤꯕꯅ ꯂꯥꯛꯄꯅ ꯁꯥꯕꯣꯡ ꯂꯩꯕꯥꯛꯀꯤ ꯅꯤꯡꯊꯧ ꯑꯣꯏꯔꯛꯄ ꯆꯍꯤ ꯐꯥꯔꯛꯀꯗꯧꯔꯦ꯫ ꯑꯗꯨꯕꯨ ꯂꯥꯛꯄꯒꯤ ꯂꯩꯉꯥꯛ ꯑꯗꯨ ꯍꯧꯖꯤꯛꯇꯤ ꯀꯥꯡꯈꯣꯡ ꯆꯥꯏꯔꯛꯂꯦ꯫ ꯅꯣꯡꯃ ꯁꯥꯕꯣꯡ ꯂꯩꯕꯥꯛꯀꯤ ꯈꯨꯟꯖꯥ ꯈꯔ ꯅꯤꯡꯊꯧ ꯂꯥꯛꯄꯒꯤ ꯀꯣꯅꯨꯡꯒꯤ ꯑꯀꯥꯏꯕ ꯃꯦꯟꯕꯒꯤ ꯊꯕꯛ ꯇꯧꯔꯤ꯫ ꯈꯨꯟꯖꯥ ꯑꯃꯅ ꯆꯦꯛ ꯆꯟꯅ ꯆꯟꯅ, "ꯁꯤꯕꯨ ꯁꯦꯝꯗ꯭ꯔꯁꯨ ꯌꯥꯕ ꯄꯣꯠꯁꯤꯕꯨ ꯀꯥꯟꯅꯗꯕꯗ ꯃꯇꯝ ꯃꯥꯡꯍꯜꯂꯦ ꯑꯩꯈꯣꯏ꯫ ꯊꯧ ꯂꯩꯇꯕ ꯅꯤꯡꯊꯧ ꯑꯣꯏꯅ ꯇꯧꯔꯗꯅꯕ꯫ ꯏꯅꯤꯡꯊꯧ ꯂꯩꯍꯦꯟꯕꯅ ꯅꯤꯡꯊꯧ ꯄꯥꯜꯂꯤꯉꯩ ꯃꯇꯝꯒꯤ ꯂꯩꯉꯥꯛꯇꯣ ꯅꯨꯡꯉꯥꯏꯕꯅꯤꯗ꯫ ꯁꯦꯟꯖꯥ ꯊꯨꯝꯖꯥ ꯇꯧꯗꯨꯅ ꯂꯥꯛꯄꯅ ꯅꯤꯡꯊꯧ ꯈꯨꯕꯝꯁꯤ ꯍꯦꯛ ꯁꯤꯟꯈꯤꯗ꯫ ꯅꯤꯡꯊꯧꯒꯤ ꯃꯟꯇ꯭ꯔꯤꯁꯤꯡꯁꯤꯁꯨ ꯁꯦꯜꯒꯤ ꯃꯌꯥꯏꯅ ꯂꯥꯛꯄꯒꯤ ꯇꯨꯡꯗ ꯂꯣꯏꯅ ꯍꯦꯛ ꯂꯩꯈꯤꯗ꯫ ꯄꯪꯉꯤꯗꯀꯣ ꯂꯩꯕꯥꯛꯁꯤꯒꯤ ꯃꯤꯑꯣꯏꯁꯤꯡꯁꯦ꯫" ꯂꯩꯉꯣꯏ ꯆꯥꯝꯕ ꯌꯥꯎꯕꯤ ꯅꯨꯄꯤ ꯑꯃꯅ, "ꯐꯠꯇꯦꯗ, ꯂꯩꯍꯦꯟꯕꯒꯤ ꯅꯨꯄꯤꯁꯤꯁꯨ꯫" ꯅꯤꯄꯥ ꯑꯃꯅ, "ꯍꯧꯖꯤꯛꯇꯤ ꯂꯩꯍꯦꯟꯕꯒꯤ ꯅꯨꯄꯤ ꯍꯥꯏꯔꯅꯨꯗ ꯏꯇꯩꯃ, ꯅꯤꯡꯊꯧ ꯂꯥꯛꯄꯒꯤ ꯂꯩꯃ ꯍꯥꯏꯕꯤꯔꯣ꯫ ꯃꯔꯝꯗꯤ ꯅꯤꯡꯊꯧ ꯑꯣꯏꯕ ꯅꯤꯄꯥ ꯈꯛꯇꯃꯛ ꯃꯥꯒꯤ ꯃꯄꯨꯔꯣꯏꯕ ꯑꯣꯏꯕ ꯄꯥꯝꯕ ꯅꯨꯄꯤꯅꯤꯅ꯫ ꯀꯔꯤꯒꯨꯝꯕ ꯃꯥꯅ ꯂꯩꯍꯦꯟꯕꯒꯤ ꯃꯤꯆꯪ ꯆꯪꯕꯤꯔꯝꯂꯕ, ꯂꯩꯍꯦꯟꯕꯅ ꯍꯧꯖꯤꯛꯁꯨ ꯅꯤꯡꯊꯧ ꯑꯗꯨꯝ ꯑꯣꯏꯔꯝꯕ ꯌꯥꯏ꯫" "ꯑꯣ, ꯂꯥꯛꯄꯅ ꯅꯤꯡꯊꯧ ꯑꯣꯏꯔꯅꯤ ꯈꯪꯂꯛꯄꯒꯤ ꯂꯥꯛꯄꯒꯤ ꯃꯀꯥꯗ ꯇꯣꯡꯈꯤꯕꯅꯦ꯫ ꯃꯔꯝ ꯍꯥꯏꯕꯨ ꯂꯩꯃꯅ ꯃꯋꯥ 100 ꯁꯤꯜꯂꯕꯁꯨ ꯃꯥꯒꯤꯗꯤ ꯀꯣꯅꯨꯡꯁꯤꯗꯒꯤ ꯃꯆꯤ ꯂꯦꯡꯗꯕ, ꯃꯁꯤꯅꯤ ꯃꯥꯒꯤ ꯋꯥꯈꯜ꯫" ꯅꯤꯄꯥ ꯑꯃꯅ, "ꯅꯣꯏ ꯋꯥ ꯌꯥꯝ ꯉꯥꯡꯒꯅꯨꯀꯣ, ꯅꯣꯏꯅ ꯈꯪꯗ꯭ꯔꯤ ꯎꯗ꯭ꯔꯤꯕ ꯑꯔꯣꯟꯕ ꯋꯥꯔꯤ ꯌꯥꯝ ꯂꯩꯔꯤꯀꯣ꯫" ꯁꯤꯟꯃꯤ ꯃꯁꯦꯜ ꯉꯥꯡꯅꯔꯤꯕꯗꯨ ꯅꯤꯡꯊꯧꯒꯤ ꯑꯔꯣꯟꯕ ꯄꯥꯎ ꯇꯥꯕ ꯂꯥꯟꯃꯤ ꯑꯃꯅ ꯂꯣꯟꯅ ꯇꯥꯔꯒ ꯂꯩꯃꯗ ꯄꯥꯎ ꯇꯝꯂꯝꯃꯤ꯫ ꯂꯩꯃꯅ, "ꯊꯕꯛ ꯁꯨꯕ ꯃꯤꯑꯣꯏ ꯀꯌꯥꯅꯣ? ꯍꯧꯖꯤꯛꯃꯛ ꯀꯣꯅꯨꯡꯗ ꯃꯈꯣꯡ ꯃꯈꯨꯠ ꯌꯣꯠꯂꯤꯡ ꯊꯥꯡꯂꯒ ꯄꯨꯔꯛꯎ꯫" ꯅꯤꯡꯊꯧ ꯂꯥꯛꯄꯒꯤ ꯃꯃꯥ ꯆꯪꯂꯛꯏ꯫ "ꯍꯩ ꯍꯩ, ꯀꯣꯅꯨꯡꯗ ꯄꯨꯔꯛꯄ ꯃꯇꯝꯗ ꯏꯆꯝ ꯆꯝꯅ ꯄꯨꯔꯛꯎꯀꯣ꯫ ꯅꯤꯡꯊꯧꯅꯤ, ꯇꯧꯅꯤꯡꯕ ꯇꯧꯕ ꯉꯝꯃꯤ ꯍꯥꯏꯗꯅ ꯃꯤ ꯑꯃꯕꯨ ꯃꯤꯌꯥꯝ ꯃꯃꯥꯡꯗ ꯍꯦꯛꯇ ꯈꯣꯡꯒꯣꯏꯅꯕ ꯇꯧꯒꯅꯨ꯫ ꯉꯁꯤ ꯐꯥꯎꯕ ꯂꯩꯕꯥꯛꯁꯤꯗ ꯅꯤꯡꯊꯧ ꯑꯣꯏꯔꯛꯄ ꯈꯨꯗꯤꯡꯃꯛ ꯃꯤꯌꯥꯝꯅ ꯈꯟꯕꯅꯤ꯫ ꯂꯩꯕꯥꯛ ꯃꯤꯌꯥꯝꯅ ꯍꯦꯛ ꯌꯥꯗꯕꯗ ꯅꯤꯡꯊꯧ ꯐꯝ ꯇꯥꯒꯗꯧꯔꯤꯕꯅꯤꯀꯣ꯫" ꯂꯥꯛꯄꯁꯨ ꯀꯣꯅꯨꯡꯗ ꯊꯥꯡ ꯑꯃ ꯃꯈ꯭ꯋꯥꯡꯗ ꯌꯥꯜꯂꯒ ꯂꯥꯟꯃꯤ 10ꯃꯨꯛꯀ ꯆꯪꯂꯛꯏ꯫ ꯂꯥꯛꯄꯅ, "ꯇꯥꯔꯤꯕ ꯄꯥꯎꯁꯤ ꯂꯥꯜꯂꯤꯕ꯭ꯔꯥ? ꯅꯠꯇ꯭ꯔꯒ ꯆꯨꯝꯂꯤꯕ꯭ꯔꯥ ꯂꯩꯃ?" "ꯑꯆꯨꯝꯕꯅꯤ ꯏꯅꯤꯡꯊꯧ꯫" "ꯆꯩꯔꯥꯛ ꯑꯃꯗꯤ ꯄꯤꯐꯝ ꯊꯣꯛꯏ꯫ ꯃꯔꯝꯗꯤ ꯅꯤꯡꯊꯧꯒꯤ ꯃꯊꯛꯇ ꯑꯀꯟꯕ ꯋꯥ ꯉꯥꯡꯕꯒꯤ꯫ ꯑꯗꯨꯕꯨ ꯀꯥ ꯍꯦꯟꯕ ꯑꯀꯟꯕ ꯆꯩꯔꯥꯛ ꯄꯤꯕꯗꯤ ꯌꯥꯗꯦꯀꯣ ꯂꯩꯃ꯫" "ꯑꯩꯅ ꯑꯄꯥꯝꯕ ꯆꯩꯔꯥꯛꯇꯨꯅꯤ ꯑꯩꯅ ꯄꯤꯕ ꯄꯥꯝꯂꯤꯕꯁꯦ꯫" "ꯅꯪꯅ ꯄꯥꯝꯂꯤꯕ ꯆꯩꯔꯥꯛꯇꯣ ꯑꯩ ꯈꯪꯉꯤ ꯂꯩꯃ꯫ ꯑꯗꯨꯕꯨ ꯃꯗꯨꯒꯤ ꯆꯩꯔꯥꯛ ꯈꯨꯄꯤꯗꯨꯗꯤ ꯌꯦꯛꯅꯕꯗ ꯄꯤꯒꯗꯕ ꯆꯩꯔꯥꯛꯅꯤ꯫" ꯃꯃꯥꯅ, "ꯀꯩꯁꯨ ꯂꯩꯕ ꯋꯥ ꯅꯠꯇꯦ꯫ ꯊꯕꯛ ꯁꯨꯔꯤꯕꯁꯤꯡꯅ ꯉꯥꯡꯅꯔꯤꯕ ꯋꯥꯗꯣ ꯏꯕꯨꯡꯉꯣ, ꯇꯨꯡꯗ ꯁꯣꯏꯒꯗꯕ ꯊꯕꯛ ꯇꯧꯒꯨꯝꯁꯤꯀꯣ꯫" "ꯀꯩꯁꯨ ꯂꯩꯇꯕ ꯋꯥꯔꯣ ꯁꯤꯕꯨ ꯏꯃꯥ? ꯃꯣꯏꯅ ꯑꯩ ꯑꯃꯗꯤ ꯏꯅꯤꯡꯊꯧꯒꯤ ꯃꯥꯏ ꯆꯣꯞꯄ ꯌꯥꯕ ꯋꯥ ꯉꯥꯡꯅꯔꯤꯕꯗꯣ? ꯑꯗꯣ ꯃꯣꯏ ꯃꯤ ꯍꯥꯠꯂꯨꯕꯗꯤ ꯅꯠꯇꯦꯗꯅ, ꯃꯤꯒꯤ ꯆꯤꯟꯕꯨ ꯅꯪꯅ ꯃꯦꯟꯕ ꯉꯝꯕ꯭ꯔꯣ? ꯏꯃꯥ, ꯑꯩꯗꯤ ꯀꯣꯅꯨꯡꯒꯤ ꯃꯔꯝꯗ ꯐꯠꯇꯕ ꯋꯥ ꯉꯥꯡꯅꯕꯁꯤꯡ ꯁꯤꯕꯒꯤ ꯆꯩꯔꯥꯛ ꯂꯣꯏꯅ ꯄꯤꯒꯅꯤ꯫" ꯃꯤꯅ ꯉꯥꯡꯅꯕ ꯋꯥꯗ ꯑꯆꯨꯝꯕ ꯈꯔꯁꯨ ꯌꯥꯎꯔꯝꯅꯤ꯫ ꯑꯗꯨꯏꯅꯤ ꯅꯪꯅ ꯑꯗꯨꯛ ꯌꯥꯝꯅ ꯁꯥꯎꯔꯤꯗꯣ꯫ ꯅꯪꯅ ꯅꯪꯒꯤ ꯃꯔꯝꯗ ꯋꯥ ꯉꯥꯡꯅꯕꯁꯤꯡ ꯂꯣꯏꯅ ꯐꯥꯔꯒ ꯍꯥꯠꯀꯦ ꯍꯥꯏꯔꯕꯗꯤ ꯃꯐꯝ ꯈꯨꯗꯤꯡ ꯆꯠ ꯆꯠꯇꯅ ꯀꯅꯥꯅ ꯀꯔꯤ ꯉꯥꯡꯅꯔꯤ ꯇꯥꯔꯨꯔꯣꯗꯅ ꯑꯗꯨꯗꯤ꯫ ꯏꯃꯥ, ꯃꯤꯑꯣꯏꯁꯤꯡꯗꯨ ꯐꯥꯕꯗꯤ ꯐꯥꯍꯜꯂꯨꯔꯁꯤ꯫ ꯑꯗꯨ ꯂꯩꯃ, ꯈꯨꯠ ꯊꯥꯕꯗꯤ ꯌꯥꯗꯦꯀꯣ꯫ ꯋꯥꯍꯩꯅ ꯏꯀꯥꯏꯕ ꯄꯤꯁꯤ, ꯋꯥꯈꯜ ꯇꯥꯍꯟꯁꯤ꯫ ꯂꯩꯃꯗꯣ ꯃꯥꯒꯤ ꯑꯔꯣꯟꯕ ꯄꯥꯎ ꯇꯝꯕ ꯂꯥꯟꯃꯤꯗꯨꯗ ꯍꯥꯏꯐꯦꯠ ꯌꯦꯡꯂꯝꯂꯒ ꯆꯪꯈꯤ꯫ ꯊꯕꯛ ꯁꯨꯕ ꯁꯤꯟꯃꯤꯁꯤꯡꯗꯨ ꯅꯤꯡꯊꯧ ꯂꯥꯛꯄꯅ ꯀꯣꯅꯨꯡꯗ ꯆꯝꯅ ꯀꯧꯔꯝꯃꯤ꯫ ꯑꯗꯨꯕꯨ ꯂꯥꯏꯕꯛ ꯊꯤꯕꯗꯤ ꯂꯩꯃꯅ ꯅꯨꯄꯤ ꯌꯥꯎꯅ ꯊꯕꯛ ꯁꯨꯕ ꯃꯣꯏ ꯃꯔꯤꯗꯨ ꯀꯣꯅꯨꯡ ꯃꯅꯨꯡꯗ ꯅꯤꯡꯊꯧꯒꯤ ꯃꯊꯛꯇ ꯋꯥ ꯉꯥꯡꯕꯒꯤ ꯃꯉꯛ ꯀꯛꯂꯒ ꯍꯥꯠꯂꯝꯃꯤ꯫ ꯑꯁꯨꯛ ꯀꯨꯏꯕ ꯃꯇꯝꯁꯤꯗ ꯂꯩꯕꯥꯛ ꯑꯁꯤꯒꯤ ꯀꯣꯅꯨꯡꯗ ꯃꯤ ꯍꯥꯠꯄꯁꯤ ꯂꯩꯃꯅ ꯑꯍꯥꯟꯕ ꯑꯣꯏꯔꯝꯃꯤ꯫ ꯂꯥꯟꯃꯤ ꯑꯃꯗꯤ ꯃꯟꯇ꯭ꯔꯤꯁꯤꯡ ꯃꯁꯥ ꯅꯤꯛꯅꯩ, ꯁꯔꯨ ꯍꯨꯃꯥꯡ ꯊꯣꯛꯅꯔꯦ꯫ ꯍꯧꯖꯤꯛ ꯂꯩꯕꯥꯛ ꯑꯗꯨꯗ ꯊꯕꯛ ꯁꯨꯕ ꯁꯤꯟꯃꯤ ꯃꯔꯤ ꯂꯥꯛꯄ ꯅꯤꯡꯊꯧꯒꯤ ꯅꯨꯄꯤ ꯂꯩꯃꯅ ꯁꯤꯟꯃꯤ ꯃꯔꯤ ꯃꯉꯛ ꯀꯛꯂꯒ ꯍꯥꯠꯄꯒꯤ ꯄꯥꯎ ꯇꯥꯕꯗ ꯂꯩꯕꯥꯛ ꯃꯤꯌꯥꯝ ꯀꯤꯕꯅ ꯊꯛ ꯊꯛ ꯅꯤꯛꯅꯔꯝꯃꯤ꯫ ꯅꯤꯡꯊꯧ ꯂꯥꯛꯄꯁꯨ ꯃꯀꯣꯛ ꯁꯥꯕꯅ ꯂꯣꯏꯔꯦ, ꯃꯃꯥꯁꯨ ꯀꯤꯕꯅ ꯂꯣꯏꯔꯦ꯫ ꯑꯗꯨꯕꯨ ꯂꯩꯃꯗꯤ ꯃꯥꯒꯤ ꯇꯧꯕ ꯉꯝꯕ ꯉꯁꯤꯗꯤ ꯂꯩꯕꯥꯛ ꯃꯤꯌꯥꯝꯗ ꯎꯠꯄ ꯍꯧꯈ꯭ꯔꯕꯅꯤꯅ ꯂꯩꯃ ꯍꯧꯖꯤꯛ ꯈꯣꯡꯖ꯭ꯔꯥꯏ ꯅꯤꯛꯂꯒ ꯅꯣꯛꯄ ꯍꯧꯈ꯭ꯔꯦ꯫ ꯅꯨꯃꯤꯠꯁꯤꯒꯤ ꯅꯨꯃꯤꯗꯥꯡꯅꯤ꯫ ꯁꯤꯔꯤꯕ ꯃꯤꯑꯣꯏ ꯃꯔꯤꯗꯨꯒꯤ ꯏꯃꯨꯡꯒꯤ ꯃꯤꯑꯣꯏꯁꯤꯡ ꯂꯩꯍꯦꯟꯕꯒꯤ ꯃꯅꯥꯛꯇ ꯂꯥꯛꯂꯝꯃꯤ꯫ ꯂꯩꯍꯦꯟꯕꯗꯣ ꯃꯌꯥꯝꯒꯤ ꯃꯌꯥꯏꯗ ꯇꯨꯃꯤꯟꯅ ꯐꯝꯂꯤ꯫ ꯅꯨꯄꯤ ꯑꯃꯅ, "ꯏꯅꯤꯡꯊꯧꯅ ꯀꯔꯤꯒꯨꯝꯕ ꯈꯔ ꯇꯥꯕꯤꯌꯨ ꯑꯃꯨꯛꯇ꯫" ꯔꯤꯄꯤꯠ꯫ "ꯏꯅꯤꯡꯊꯧꯅ ꯀꯔꯤꯒꯨꯝꯕ ꯈꯔ ꯇꯧꯕꯤꯌꯨ ꯑꯃꯨꯛꯇ꯫ ꯑꯁꯨꯝꯅ ꯅꯤꯡꯊꯧ ꯂꯥꯛꯄꯅ ꯑꯁꯤꯒꯨꯝꯕ ꯃꯊꯪ ꯃꯊꯪ ꯇꯧꯔꯛꯂꯕꯗꯤ ꯂꯩꯕꯥꯛꯁꯦ ꯃꯤꯀꯞ ꯃꯤꯔꯥꯎ ꯈꯣꯟꯅ ꯅꯤꯜꯂꯔꯅꯤ꯫ ꯂꯨꯈ꯭ꯔꯥꯕꯤ ꯑꯃꯗꯤ ꯄꯥꯈ꯭ꯔꯥ ꯃꯁꯤꯡ ꯍꯦꯟꯒꯠꯂꯛꯂꯅꯤ꯫" ꯃꯁꯥ ꯅꯥꯝꯃ ꯁꯣꯏꯕ ꯅꯤꯄꯥ ꯑꯃꯅ, "ꯏꯅꯤꯡꯊꯧ, ꯁꯣꯏꯅꯥꯏꯕ ꯑꯩꯒꯤ ꯏꯃꯨꯡ ꯉꯁꯤꯗꯤ ꯀꯅꯥꯅ ꯌꯦꯡꯁꯤꯟꯕꯤꯒꯅꯤ? ꯑꯩꯒꯤ ꯏꯆꯥꯁꯤꯡ ꯀꯅꯥꯅ ꯌꯣꯛꯄꯤꯒꯅꯤ ꯏꯅꯤꯡꯊꯧ? ꯑꯩꯒꯤ ꯅꯨꯄꯤꯒꯤ ꯃꯍꯨꯠ ꯀꯅꯥꯅ ꯁꯤꯟꯕꯤꯒꯅꯤ?" ꯂꯩꯍꯦꯟꯕꯅ ꯇꯞꯅ, "ꯍꯧꯖꯤꯛꯄꯨ ꯑꯩꯅ ꯃꯤꯌꯥꯝꯒꯤꯗꯃꯛ ꯀꯔꯤ ꯃꯇꯦꯡ ꯄꯥꯡꯕ ꯉꯝꯗꯧꯔꯤꯕꯒꯦ? ꯑꯩꯗꯤ ꯊꯥꯡ ꯌꯥꯎꯗ꯭ꯔꯕ ꯊꯥꯡꯒꯤ ꯃꯈꯨꯝ ꯑꯃꯒꯨꯝꯕꯅꯤ꯫ ꯑꯩꯅ ꯅꯤꯡꯊꯧꯒꯤ ꯃꯊꯛꯇ ꯀꯔꯤꯕꯨ ꯇꯧꯕ ꯉꯝꯒꯗꯧꯔꯤꯕꯒꯦ?" ꯇꯥꯟꯖꯥꯗꯨꯗ ꯂꯩꯍꯦꯟꯕꯒꯤ ꯌꯥꯝ ꯂꯨꯅ ꯇꯤꯟꯅꯖꯕ, ꯍꯩꯊꯣꯏ ꯁꯤꯡꯊꯣꯏꯕꯗ ꯌꯦꯛꯅꯕꯅ ꯀꯤꯕ ꯀꯣꯔꯧꯗꯨ ꯁꯒꯣꯜ ꯑꯃ ꯇꯣꯡꯂꯒ ꯆꯪꯂꯛꯏ꯫ ꯃꯌꯥꯝꯗꯨ ꯀꯣꯔꯧꯗ ꯌꯦꯡꯅꯩ꯫ ꯂꯩꯍꯦꯟꯕꯅ, "ꯏꯇꯥꯎ, ꯎꯈꯤꯗꯕ ꯀꯨꯏꯔꯦꯗ꯫ ꯏꯇꯥꯎꯕꯨ ꯀꯔꯝ ꯀꯔꯝ ꯄꯥꯟꯕꯤꯔꯤꯕꯒꯦ?" "ꯏꯇꯥꯎ, ꯑꯩ ꯅꯨꯄꯤ ꯊꯤꯗ꯭ꯔꯤꯕꯅꯤꯅ ꯍꯥꯟꯅꯒꯨꯝ ꯄꯪꯂꯩꯗ ꯃꯔꯩꯔꯤꯗ꯫ ꯑꯗꯨꯒ ꯉꯁꯤꯗꯤ ꯃꯄꯨ ꯃꯥꯅ ꯏꯆꯤꯜ ꯏꯅꯥꯎ ꯑꯩꯈꯣꯏ ꯑꯅꯤ ꯑꯃꯨꯛ ꯄꯨꯟꯅꯕꯒꯤ ꯇꯥꯟꯖꯥ ꯑꯃꯨꯛ ꯄꯤꯕꯤꯔꯦ꯫" ꯀꯣꯔꯧꯒꯤ ꯋꯥꯍꯩꯗꯨ ꯇꯥꯕꯗ ꯑꯁꯤꯕꯁꯤꯡꯒꯤ ꯏꯃꯨꯡ ꯃꯅꯨꯡꯁꯤꯡꯗꯨ ꯃꯊ꯭ꯋꯥꯏ ꯍꯔꯥꯎꯖꯩ꯫ ꯀꯣꯔꯧꯅ, "ꯋꯥꯈꯜ ꯐꯥꯊꯕꯤꯌꯨ ꯃꯌꯥꯝ꯫ ꯉꯁꯤ ꯑꯩꯅ ꯃꯔꯨꯞꯀꯤ ꯃꯅꯥꯛꯇ ꯂꯥꯛꯆꯔꯤꯕꯁꯦ ꯃꯤꯍꯥꯠꯄꯁꯤꯡ ꯆꯩꯔꯥꯛ ꯄꯤꯅꯅꯕꯅꯤ꯫" ꯃꯤꯃꯥꯟꯅꯗꯕ ꯅꯨꯄꯥꯗꯨꯅ, "ꯅꯈꯣꯏꯅ ꯃꯔꯥꯜ ꯂꯩꯖꯗꯕꯁꯤꯡꯒꯤ ꯂꯃꯟ ꯑꯃꯨꯛꯇ ꯅꯤꯡꯊꯧꯒꯤ ꯃꯊꯛꯇ ꯈꯨꯝꯕꯤꯌꯨ ꯏꯕꯨꯡꯉꯣ꯫ ꯐꯠꯇꯕꯒꯤ ꯂꯥꯏ ꯆꯪꯂꯕꯤ ꯅꯤꯡꯊꯧꯒꯤ ꯅꯨꯄꯤ ꯂꯩꯃꯗꯣ ꯅꯣꯏꯅ ꯑꯃꯨꯛꯇ ꯋꯥꯔꯛꯄꯤꯌꯨ꯫" "ꯇꯥꯗꯒꯤ ꯂꯃꯟ ꯁꯣꯏꯗꯅ ꯈꯨꯝꯒꯅꯤ ꯇꯥꯗ꯫ ꯂꯃꯟ ꯈꯨꯝꯕꯗ ꯃꯤ ꯌꯥꯝꯕꯒꯤ ꯃꯊꯧ ꯇꯥꯗꯦ꯫ ꯃꯌꯥꯝ, ꯏꯇꯥꯎ, ꯁꯤꯟꯃꯤ ꯍꯥꯠꯂꯤꯕꯗꯣ ꯅꯤꯡꯊꯧ ꯂꯥꯛꯄꯅ ꯅꯠꯇꯦ, ꯂꯩꯃꯅꯅꯤ ꯍꯥꯏꯕ ꯂꯩꯕꯥꯛ ꯃꯤꯌꯥꯝ ꯂꯣꯏꯅ ꯈꯪꯅꯔꯕꯅꯤꯅ, ꯏꯇꯥꯎꯕꯨ ꯂꯩꯃꯒꯤ ꯐꯠꯇ ꯈꯨꯖꯤꯜ ꯊꯧꯔꯥꯡꯅ ꯅꯤꯡꯊꯧ ꯈꯨꯕꯝ ꯂꯧꯊꯣꯛꯄꯅꯤ꯫ ꯃꯗꯨꯒꯤ ꯂꯃꯟꯁꯨ ꯍꯧꯖꯤꯛꯁꯨ ꯈꯨꯝꯕ ꯌꯥꯔꯦ ꯏꯇꯥꯎ꯫" "ꯃꯥꯅꯦ, ꯑꯩ ꯂꯣꯏꯅ ꯈꯪꯉꯤ ꯏꯇꯥꯎ꯫ ꯃꯥꯅ ꯍꯥꯏꯕ ꯐꯠꯇꯕ ꯊꯕꯛꯁꯤꯡ ꯑꯩꯅ ꯑꯃꯠꯇ ꯌꯥꯗꯕꯒꯤ ꯃꯥꯒꯤ ꯐꯠꯇ ꯈꯨꯖꯤꯜ ꯊꯧꯔꯥꯡꯅ ꯁꯦꯟꯖꯥꯎ ꯄꯥꯏꯕ ꯂꯥꯛꯄꯒ ꯑꯔꯣꯟꯕ ꯃꯔꯤ ꯊꯝꯂꯒ, ꯃꯟꯇ꯭ꯔꯤꯁꯤꯡꯒ ꯂꯥꯛꯄꯒ ꯇꯣꯠꯅ ꯇꯤꯟꯅꯍꯜꯂꯒ, ꯃꯟꯇ꯭ꯔꯤꯁꯤꯡꯕꯨ ꯁꯅꯥ ꯑꯃꯗꯤ ꯁꯦꯟꯌꯦꯛꯀꯤ ꯃꯌꯥꯏ ꯀꯥꯍꯟꯗꯨꯅ, ꯂꯩꯕꯥꯛ ꯏꯔꯥꯡ ꯍꯧꯍꯟꯗꯨꯅ, ꯅꯤꯡꯊꯧ ꯈꯨꯕꯝ ꯁꯤꯟꯅꯅꯕꯒꯤ ꯊꯧꯔꯥꯡ ꯂꯩꯃꯅ ꯁꯤꯟꯈꯤꯕꯅꯤ꯫ ꯃꯥꯅꯤ ꯏꯇꯥꯎ, ꯏꯇꯥꯎꯗ ꯄꯤꯈꯤꯕ ꯑꯔꯥꯟꯕ ꯋꯥꯌꯦꯜꯗꯣ ꯃꯇꯝ ꯃꯇꯝꯅ ꯂꯣꯏꯅ ꯈꯪꯍꯟꯕꯒꯤ ꯇꯥꯟꯖꯥ ꯍꯧꯖꯤꯛ ꯂꯥꯛꯂꯕꯅꯤ꯫ ꯃꯌꯥꯝ, ꯍꯧꯖꯤꯛ ꯐꯠꯇ ꯈꯨꯖꯤꯜ ꯊꯧꯔꯥꯡ ꯌꯥꯝꯅ ꯍꯩꯕ ꯂꯩꯃꯒꯤ ꯃꯊꯛꯇ ꯑꯩꯈꯣꯏ ꯑꯅꯤꯅ ꯀꯔꯝꯕ ꯃꯑꯣꯡꯗ ꯂꯩꯃꯕꯨ ꯆꯩꯔꯥꯛ ꯄꯤꯕꯒꯦ ꯍꯥꯏꯕꯗꯣ ꯃꯇꯝ ꯈꯔꯒꯤ ꯃꯇꯨꯡꯗ ꯁꯣꯏꯗꯅ ꯃꯤꯌꯥꯝꯅ ꯈꯪꯂꯒꯅꯤ꯫" ꯍꯧꯖꯤꯛ ꯁꯥꯕꯣꯡ ꯂꯩꯕꯥꯛꯇꯨ ꯃꯤꯌꯥꯝꯁꯤꯡ ꯋꯥꯔꯤ ꯁꯥꯟꯅꯕꯗ ꯂꯩꯃꯒꯤ ꯃꯃꯤꯡ ꯄꯟꯅꯕ ꯐꯥꯎꯕ ꯀꯤꯅꯔꯦ꯫ ꯃꯔꯝꯗꯤ ꯁꯤꯟꯃꯤ ꯃꯔꯤꯗꯣ ꯂꯩꯃꯅ ꯀꯣꯅꯨꯡꯗ ꯂꯥꯟꯃꯤꯁꯤꯡꯒꯤ ꯃꯃꯥꯡꯗ ꯃꯉꯛ ꯀꯛꯂꯒ ꯍꯥꯠꯄꯅꯤ ꯍꯥꯏꯕ ꯄꯥꯎ ꯇꯥꯅꯕꯗꯒꯤ꯫ ꯆꯍꯤ ꯑꯃ ꯍꯧꯈ꯭ꯔꯦ꯫ ꯅꯤꯡꯊꯧ ꯂꯥꯛꯄꯁꯨ ꯂꯩꯃꯒꯤ ꯃꯈꯥꯗ ꯂꯩꯕꯒꯨꯝ, ꯅꯤꯡꯊꯧ ꯑꯃ ꯑꯣꯏꯔꯕꯁꯨ ꯂꯩꯃꯒꯤ ꯋꯥ ꯇꯥꯗꯅ ꯊꯕꯛ ꯑꯃꯠꯇ ꯇꯧꯕ ꯉꯝꯗ꯭ꯔꯦ꯫ ꯃꯔꯝꯗꯤ ꯂꯥꯟꯃꯤꯁꯤꯡ ꯂꯥꯛꯄꯒꯤ ꯌꯥꯊꯪ ꯏꯟꯗ꯭ꯔꯦ, ꯂꯩꯃ ꯀꯤꯕꯒꯤ꯫ ꯅꯣꯡꯃꯅꯤ, ꯂꯥꯛꯄꯗꯣ ꯂꯥꯟꯃꯤ ꯑꯃꯒ ꯀꯣꯅꯨꯡꯒꯤ ꯃꯄꯥꯜꯗ ꯋꯥꯔꯤ ꯁꯥꯔꯤ꯫ "ꯀꯔꯤꯅꯣꯅꯦ ꯂꯥꯟꯃꯤ, ꯂꯩꯕꯥꯛꯁꯤꯒꯤ ꯅꯤꯡꯊꯧꯁꯤ ꯑꯩꯅꯤ ꯀꯥꯎꯔꯕ꯭ꯔꯥ? ꯑꯩꯒꯤ ꯊꯕꯛ ꯆꯠꯄꯕꯨ ꯂꯩꯃꯒꯤ ꯑꯌꯥꯕ ꯀꯔꯤꯒꯤ ꯂꯧꯒꯗꯧꯔꯤꯕꯅꯣ?" "ꯋꯥꯔꯧꯕꯤꯕ ꯌꯥꯗꯦ ꯏꯅꯤꯡꯊꯧ꯫ ꯂꯥꯟꯃꯤ ꯑꯃꯨꯖꯥꯎꯒ ꯊꯦꯝꯕꯒꯁꯨ ꯏꯕꯦꯝꯃ ꯂꯩꯃꯅ ꯀꯩꯁꯨꯝꯁꯪꯗ ꯊꯝꯈꯤꯕ ꯊꯥ ꯑꯃ ꯍꯥꯏꯔꯦ꯫" "ꯑꯦ, ꯑꯗꯨꯗꯤ ꯀꯔꯤꯒꯤ ꯂꯥꯟꯃꯤ?" "ꯈꯪꯗꯦ ꯏꯅꯤꯡꯊꯧ꯫ ꯃꯥꯒꯤ ꯑꯌꯥꯕ ꯂꯧꯔꯝꯗꯅ ꯅꯣꯡꯃ ꯏꯅꯤꯡꯊꯧꯒꯤ ꯁꯒꯣꯜ ꯆꯥꯝꯂꯨꯕꯒꯤꯅꯤ꯫" "ꯀꯔꯤ? ꯑꯩꯒꯤ ꯁꯒꯣꯜ ꯆꯥꯝꯕꯗ ꯂꯩꯃꯒꯤ ꯑꯌꯥꯕ ꯑꯃꯨꯛ ꯂꯧꯗꯣꯔꯤꯕ? ꯑꯗꯨꯒ ꯂꯥꯟꯃꯤ ꯊꯦꯝꯕꯅ ꯀꯔꯤꯒꯤ ꯀꯩꯁꯨꯝꯁꯪꯗ ꯊꯝꯂꯤꯕ?" "ꯍꯣꯏ ꯏꯅꯤꯡꯊꯧ, ꯊꯦꯝꯕꯁꯨ ꯏꯕꯦꯝꯃ ꯂꯩꯃꯅ ꯁꯤꯟꯃꯤ ꯃꯔꯤ ꯍꯥꯠꯈꯤꯕꯒꯤ ꯄꯥꯎ ꯃꯥꯅ ꯂꯩꯕꯥꯛ ꯁꯤꯟꯕ ꯊꯨꯡꯅ ꯁꯟꯗꯣꯛꯄ ꯌꯥꯎꯏ ꯍꯥꯏꯕꯒꯤꯗꯃꯛ ꯃꯥꯁꯨ ꯀꯩꯁꯨꯝꯁꯪꯗ ꯊꯝꯕꯅꯤ ꯏꯅꯤꯡꯊꯧ꯫" "ꯑꯦ, ꯂꯣꯏꯔꯦꯗꯅ ꯀꯣꯅꯨꯡꯁꯤꯗꯤ꯫ ꯂꯩꯃꯅ ꯃꯤ ꯍꯥꯠꯄꯗꯨꯗꯤ ꯃꯟꯇ꯭ꯔꯤ ꯌꯥꯎꯅ ꯂꯥꯟꯃꯤ ꯂꯣꯏꯅ ꯎꯔꯤꯕꯗꯨꯗꯤ꯫ ꯃꯥꯅ ꯊꯦꯝꯕꯗꯣ ꯅꯨꯡꯁꯤꯔꯝꯂꯔꯣꯏ꯫ ꯑꯗꯨꯒꯤ ꯃꯔꯩꯅꯤ ꯂꯩꯃꯒꯤꯗꯤ, ꯑꯩ ꯈꯪꯉꯤ꯫ ꯑꯗꯣ ꯑꯩꯅ ꯑꯃꯨꯛ ꯁꯥꯊꯤꯔꯛꯂꯕꯗꯤ ꯃꯥ ꯑꯃꯨꯛ ꯀꯝꯗꯧꯕ ꯍꯥ ꯂꯥꯟꯃꯤ?" "ꯏꯅꯤꯡꯊꯧꯅ ꯅꯨꯄꯥ ꯑꯣꯏꯗꯕꯒꯤꯅꯤ ꯉꯁꯤ ꯏꯕꯦꯝꯃ ꯂꯩꯃꯅ ꯏꯅꯤꯡꯊꯧꯒꯤ ꯃꯍꯨꯠ ꯁꯤꯟꯈ꯭ꯔꯤꯕꯁꯦ꯫ ꯏꯅꯤꯡꯊꯧꯗꯤ ꯃꯤꯡ ꯈꯛꯇꯒꯤ ꯅꯤꯡꯊꯧꯅꯤ ꯍꯧꯖꯤꯛꯁꯦ꯫ ꯍꯧꯖꯤꯛ ꯀꯣꯅꯨꯡꯗ ꯏꯅꯤꯡꯊꯧꯒꯤ ꯂꯩꯕꯤꯔꯤꯕ ꯂꯥꯟꯃꯤ ꯃꯌꯥꯝꯁꯦ ꯏꯅꯤꯡꯊꯧꯒꯤ ꯌꯥꯊꯪ ꯏꯟꯕ꯭ꯔꯥ ꯑꯃꯨꯛꯇ ꯌꯦꯡꯕꯤꯌꯨ꯫ ꯀꯅꯥꯃꯠꯇ ꯏꯅꯤꯡꯊꯧꯒꯤ ꯌꯥꯊꯪ ꯏꯜꯂꯔꯣꯏ꯫" "ꯑꯣ, ꯑꯩꯗꯤ ꯌꯥꯝ ꯀꯨꯏꯅ ꯇꯨꯝꯂꯨꯔꯦꯗꯅ꯫" "ꯏꯅꯤꯡꯊꯧ, ꯇꯨꯝꯂꯨꯕ ꯅꯠꯇꯦ, ꯁꯤꯔꯨꯕꯅꯤ꯫ ꯏꯕꯦꯝꯃ ꯂꯩꯃꯅ ꯏꯅꯤꯡꯊꯧꯕꯨ ꯌꯦꯂꯪ ꯂꯩꯕꯥꯛꯇ ꯂꯝ ꯀꯣꯏꯕ ꯊꯥꯈꯤꯕꯗꯣ ꯏꯅꯤꯡꯊꯧ ꯁꯤꯕ ꯆꯠꯂꯤꯕꯅꯤ꯫ ꯌꯦꯂꯪ ꯂꯩꯕꯥꯛꯅ ꯏꯅꯤꯡꯊꯧꯕꯨ ꯂꯝ ꯀꯣꯏꯕ ꯂꯥꯛꯅꯕ ꯀꯧꯔꯤꯕꯗꯣ ꯏꯕꯦꯝꯃ ꯂꯩꯃꯒꯤ ꯈꯨꯖꯤꯜ ꯊꯧꯔꯥꯡꯅꯤ꯫" ꯂꯥꯛꯄꯗꯣ ꯃꯀꯣꯛ ꯄꯥꯏꯔꯒ ꯐꯝꯊꯩ꯫ "ꯏꯁ, ꯑꯩꯗꯤ ꯑꯣꯟꯊꯣꯛꯅ ꯄꯪꯈ꯭ꯔꯦꯗ꯫ ꯑꯣ, ꯑꯩ ꯉꯁꯤꯗꯤ ꯋꯥꯈꯜ ꯂꯣꯏꯅ ꯇꯥꯔꯦ꯫ ꯑꯩꯅ ꯅꯤꯡꯊꯧ ꯑꯣꯏꯍꯜꯂꯤꯕꯁꯤ ꯂꯩꯃ ꯅꯪꯒꯤ ꯈꯨꯖꯤꯜ ꯊꯧꯔꯥꯡ ꯉꯥꯛꯇ ꯑꯣꯏꯔꯦꯀꯣ꯫ ꯅꯪꯅ ꯂꯩꯕꯥꯛꯁꯤ ꯄꯥꯟꯅꯕ ꯑꯣꯏꯔꯦꯀꯣ꯫" ꯆꯍꯤ 1ꯒ ꯊꯥ 3 ꯍꯧꯈ꯭ꯔꯦ꯫ ꯎꯃꯪ ꯑꯃꯗ ꯃꯀꯣꯏ ꯃꯔꯥꯡ ꯌꯥꯝꯅ ꯆꯣꯝꯕ, ꯈꯨꯖꯤꯜ, ꯃꯀꯣꯏ ꯃꯁꯝꯅ ꯂꯝ ꯂꯝꯃꯨꯛ ꯁꯥꯡꯕ ꯑꯃꯣꯠꯄ ꯅꯤꯄꯥ ꯑꯅꯤꯈꯛ ꯂꯦꯡꯖꯨꯝꯗ ꯆꯩ ꯑꯃꯃꯝ ꯊꯝꯂꯒ, ꯆꯩ ꯃꯇꯣꯟꯗ ꯉꯥꯕꯣꯡ ꯈꯥꯎ ꯑꯃꯃꯝ ꯌꯥꯜꯂꯒ ꯁꯥꯕꯣꯡ ꯂꯩꯕꯥꯛ ꯇꯝꯅ ꯂꯥꯛꯂꯤ꯫ ꯃꯈꯣꯏ ꯑꯅꯤꯗꯣ ꯑꯇꯩ ꯀꯅꯥꯁꯨ ꯅꯠꯇꯦ, ꯂꯩꯍꯦꯟꯕ ꯑꯃꯗꯤ ꯀꯣꯔꯧꯅꯤ꯫ ꯂꯩꯍꯦꯟꯕꯗꯣ ꯂꯝꯃꯨꯛ ꯁꯥꯡꯕ ꯃꯀꯣꯏ ꯃꯔꯛꯇ ꯎꯔꯤꯕ ꯃꯌꯥꯗꯨ ꯅꯣꯛꯂꯒ, "ꯌꯥꯝ ꯁꯤꯡꯕ ꯅꯨꯄꯤꯅꯤꯗ, ꯑꯩꯒꯤ ꯅꯨꯄꯤ ꯑꯣꯏꯔꯝꯕ ꯂꯩꯃꯗꯣ ꯏꯇꯥꯎ꯫ ꯑꯗꯨꯒ ꯑꯩꯅ ꯌꯥꯝꯅ ꯄꯪꯕ ꯅꯤꯄꯥ꯫" "ꯏꯇꯥꯎ, ꯅꯪ ꯄꯪꯕ ꯅꯠꯇꯦ, ꯃꯕꯨꯛ ꯐꯕ ꯆꯝꯕ ꯃꯤꯅꯤ꯫" "ꯑꯩꯗꯤ ꯑꯄꯪꯕꯅꯦ, ꯑꯗꯨꯝ ꯍꯥꯏꯖꯒꯦ ꯏꯇꯥꯎ꯫ ꯑꯩꯅ ꯄꯪꯕꯒꯤ ꯑꯩꯕꯨ ꯌꯦꯂꯪ ꯂꯩꯕꯥꯛꯀꯤ ꯅꯤꯡꯊꯧꯅ ꯂꯝ ꯀꯣꯏꯕ ꯂꯥꯛꯑꯣꯅ ꯀꯧꯔꯤꯉꯩ, ꯁꯣꯝꯗ ꯂꯩꯃꯅ ꯂꯩꯕꯥꯛ ꯅꯤꯡꯊꯧ ꯂꯩꯇꯕꯒꯤ ꯈꯨꯗꯣꯡꯆꯥꯕ ꯂꯧꯔꯒ ꯂꯥꯛꯄꯗ ꯂꯧꯅꯝ ꯇꯧꯕꯤꯔꯒ, ꯑꯩ ꯂꯩꯇ꯭ꯔꯤꯉꯩ ꯂꯩꯕꯥꯛ ꯏꯔꯥꯡ ꯊꯣꯛꯍꯜꯂꯒ ꯂꯩꯍꯦꯟꯕ ꯅꯤꯡꯊꯧꯅ ꯃꯤꯔꯩꯕꯥꯛꯇ ꯀꯣꯏꯕ ꯆꯠꯈ꯭ꯔꯦ꯫ ꯂꯩꯕꯥꯛ ꯏꯔꯥꯡ ꯊꯣꯛꯂꯐꯥꯎ ꯃꯤꯔꯩꯕꯥꯛꯇꯒꯤ ꯂꯥꯛꯎ ꯌꯥꯗ꯭ꯔꯦ꯫ ꯑꯗꯨꯕꯨ ꯂꯩꯕꯥꯛꯀꯤ ꯐꯤꯕꯝꯗꯤ ꯌꯥꯝꯅ ꯂꯨꯁꯤꯜꯂꯛꯂꯦ ꯍꯥꯏꯖꯤꯜꯂꯒ, ꯂꯩꯃ ꯑꯃꯗꯤ ꯂꯥꯛꯄꯅ ꯃꯟꯇ꯭ꯔꯤꯁꯤꯡꯗ ꯁꯦꯟꯖꯥ ꯊꯨꯝꯖꯥ ꯇꯧꯁꯤꯜꯂꯒ, ꯑꯩꯅ ꯍꯜꯂꯛꯄꯗ ꯂꯥꯛꯄꯅ ꯅꯤꯡꯊꯧ ꯑꯣꯏꯅꯅꯕꯒꯤ ꯊꯧꯔꯥꯡ ꯂꯣꯏꯔꯝꯕꯅꯤ ꯏꯇꯥꯎ꯫ ꯑꯗꯨꯕꯨ ꯅꯤꯡꯊꯧ ꯁꯤꯟꯕ ꯉꯝꯍꯟꯕ ꯉꯝꯍꯟꯗꯕ ꯍꯥꯏꯕꯁꯤꯗꯤ ꯏꯇꯥꯎ, ꯃꯟꯇ꯭ꯔꯤꯁꯤꯡꯒꯤ ꯈꯨꯠꯇ ꯂꯩꯗꯣ꯫ ꯃꯣꯏ 100ꯅ ꯑꯩ ꯌꯥꯗ꯭ꯔꯦ ꯍꯥꯏꯔꯛꯄꯗ ꯑꯩꯒꯤ ꯃꯇꯝ ꯂꯣꯏꯔꯕ ꯅꯠꯇ꯭ꯔꯥ ꯏꯇꯥꯎ?" "ꯏꯇꯥꯎ, ꯃꯟꯇ꯭ꯔꯤꯗꯤ 100ꯈꯛꯅꯤ, ꯑꯗꯨꯒ ꯁꯥꯕꯣꯡ ꯂꯩꯕꯥꯛꯁꯤꯗ ꯂꯩꯔꯤꯕ ꯃꯤꯌꯥꯝꯁꯤꯅ 40,000 ꯍꯦꯟꯕꯅꯤ꯫ ꯃꯟꯇ꯭ꯔꯤ 100ꯅ ꯌꯥꯕꯗꯨ ꯅꯠꯇꯦ, ꯃꯤꯑꯣꯏ 40,000ꯅ ꯌꯥꯕꯗꯨꯅꯤ ꯅꯤꯡꯊꯧ ꯑꯣꯏꯒꯗꯧꯔꯤꯕꯁꯦ꯫ ꯃꯔꯝꯁꯤꯅ ꯍꯧꯖꯤꯛ ꯑꯩꯈꯣꯏ ꯑꯅꯤꯅ ꯁꯤꯜꯂꯤꯕ ꯈꯨꯖꯤꯜ ꯊꯧꯔꯥꯡꯁꯦ ꯃꯥꯏ ꯄꯥꯛꯅꯕ ꯇꯧꯒꯗꯕꯅꯤ꯫ ꯑꯩꯈꯣꯏ ꯑꯅꯤ ꯍꯧꯖꯤꯛ ꯈꯨꯕꯥꯛ ꯃꯌꯤ ꯌꯦꯡꯕ ꯃꯤꯑꯣꯏ ꯁꯥꯔꯒ ꯌꯦꯂꯪ ꯂꯩꯕꯥꯛꯀꯤ ꯅꯤꯡꯊꯧ ꯀꯨꯟꯖꯗꯣ ꯂꯩꯃꯅ ꯀꯧꯍꯜꯂꯒ, ꯀꯨꯟꯖꯗꯨ ꯂꯩꯃꯒꯤ ꯈꯨꯠꯇ ꯁꯤꯍꯜꯂꯒ, ꯂꯩꯃꯒꯤ ꯇꯧꯕ ꯉꯝꯕ ꯃꯇꯤꯛ ꯃꯌꯥꯏ ꯑꯩꯈꯣꯏ ꯑꯅꯤꯅ ꯂꯩꯃꯗ ꯆꯩꯔꯥꯛ ꯑꯃꯨꯛ ꯄꯤꯒꯗꯕꯅꯤ꯫" "ꯃꯥꯅꯤ ꯏꯇꯥꯎ, ꯀꯣꯛ ꯁꯥꯟꯅꯕ ꯌꯦꯂꯪ ꯂꯩꯕꯥꯛꯀꯤ ꯅꯤꯡꯊꯧ ꯀꯨꯟꯖꯕꯨ ꯆꯩꯔꯥꯛ ꯄꯤꯔꯁꯤ꯫ ꯇꯥꯟꯕ ꯆꯥꯔꯕꯗꯤ ꯀꯨꯟꯖꯗꯣ ꯂꯩꯃꯒꯤ ꯅꯨꯄꯥ ꯑꯔꯣꯟꯕ ꯑꯣꯏꯔꯝꯕ ꯌꯥꯏꯗ꯫" ꯃꯣꯏ ꯑꯅꯤꯗꯣ ꯂꯩꯃꯒꯤ ꯃꯔꯝꯗ ꯐꯥꯒꯤ ꯇꯧꯅ ꯇꯧꯅꯗꯅ ꯂꯥꯛꯄꯗꯨꯅ ꯁꯥꯕꯣꯡ ꯂꯩꯕꯥꯛ ꯑꯃꯗꯤ ꯅꯤꯡꯊꯧ ꯀꯣꯅꯨꯡ ꯌꯧꯔꯛꯂꯝꯃꯤ꯫ ꯑꯃꯗꯤ ꯃꯈꯣꯏ ꯑꯅꯤ ꯃꯤꯊꯨꯡꯂꯦꯟ ꯑꯣꯏꯅ ꯂꯥꯛꯄ ꯅꯤꯡꯊꯧꯒꯤ ꯀꯣꯅꯨꯡꯗ ꯆꯪꯖꯐꯝ ꯂꯧꯔꯝꯃꯤ꯫ ꯈꯨꯕꯥꯛ ꯃꯌꯤ ꯌꯦꯡꯕ ꯌꯥꯝꯅ ꯍꯩꯕ ꯁꯥꯕ ꯂꯩꯍꯦꯟꯕ ꯑꯃꯗꯤ ꯑꯣꯏꯗꯕ ꯉꯥꯡꯕꯗ ꯃꯄꯥ ꯂꯩꯇꯕ ꯀꯣꯔꯧꯅ ꯀꯣꯅꯨꯡꯗ ꯂꯩꯔꯛꯄ ꯆꯌꯣꯜ ꯑꯃ ꯍꯥꯏꯔꯦ꯫ ꯅꯣꯡꯃ ꯁꯥꯕꯣꯡ ꯂꯩꯕꯥꯛꯀꯤ ꯂꯩꯍꯦꯟꯕꯅ ꯃꯁꯛ ꯃꯨꯟꯅ ꯈꯪꯕ ꯅꯤꯄꯥ ꯑꯃꯒꯤ ꯌꯨꯝꯗ ꯂꯩꯍꯦꯟꯕ ꯑꯃꯗꯤ ꯀꯣꯔꯧ ꯆꯪꯂꯝꯃꯤ꯫ ꯑꯗꯨꯒ ꯏꯃꯨꯡꯗꯨꯗ ꯂꯩꯍꯦꯟꯕꯅ ꯍꯅꯨꯕꯤ ꯑꯃ ꯈꯨꯕꯥꯛ ꯃꯌꯤ ꯌꯦꯡꯂꯤ꯫ "ꯏꯕꯣꯛꯀꯤ ꯅꯆꯥꯅꯤꯄꯥꯁꯦ ꯍꯧꯖꯤꯛ ꯃꯔꯤꯜ ꯈ꯭ꯋꯥꯏꯗꯒꯤ ꯌꯥꯎꯗꯕ ꯅꯤꯄꯥ ꯑꯃ ꯑꯣꯏꯔꯤ ꯍꯧꯖꯤꯛ꯫" "ꯑꯣꯏꯔꯤ, ꯑꯣꯏꯔꯤ꯫ ꯍꯨꯔꯥꯟꯕꯤ, ꯃꯤꯍꯥꯠꯄꯤ, ꯅꯤꯡꯊꯧꯒꯤ ꯅꯨꯄꯤ ꯂꯩꯃ, ꯂꯝꯒꯤ ꯁꯥ ꯑꯃꯒꯤ ꯃꯤꯅꯥꯏ ꯑꯣꯏꯔꯤ꯫ ꯃꯈꯥ ꯇꯥꯔꯛꯎ ꯏꯕꯨꯡꯉꯣ꯫" "ꯏꯕꯣꯛ, ꯅꯆꯥꯅꯨꯄꯥ ꯑꯅꯤꯁꯨꯕꯁꯤ ꯅꯨꯄꯤ ꯅꯤꯄꯥꯟ ꯂꯣꯟꯗꯧꯔꯤ꯫" "ꯅꯤꯡꯊꯧ ꯀꯣꯅꯨꯡꯗ ꯅꯤꯡꯊꯧꯒꯤ ꯅꯨꯄꯤꯒꯤ ꯃꯈꯣꯡ ꯃꯈꯨꯠ ꯍꯥꯝꯕꯤꯕꯒꯤ ꯑꯙꯥ ꯃꯣꯔꯥ ꯆꯨꯗꯅ ꯂꯩꯃ ꯏꯕꯦꯝꯃꯒꯤ ꯃꯤꯅꯥꯏ ꯅꯨꯄꯤ ꯅꯤꯄꯥꯜꯒꯤ ꯃꯋꯥ ꯑꯣꯏꯔꯤꯕꯅꯤ꯫ ꯃꯁꯤꯒꯤ ꯂꯩꯃ ꯍꯥꯏꯔꯤꯕ ꯁꯥ ꯃꯥꯟꯕꯤ ꯅꯨꯄꯤꯁꯤꯗ ꯍꯥꯠꯂꯝꯂꯒꯅꯦ ꯑꯩ ꯁꯤꯗꯧꯔꯤꯕꯅꯤ꯫" ꯀꯣꯔꯧꯅ, "ꯀꯔꯤꯒꯤ ꯍꯥꯠꯇꯧꯔꯤꯅꯣ ꯏꯕꯣꯛꯅ ꯅꯤꯡꯊꯧꯒꯤ ꯅꯨꯄꯤꯕꯣ?" "ꯍꯩ, ꯌꯥꯝ ꯐꯠꯇꯕ ꯅꯨꯄꯤꯅꯤ꯫ ꯃꯥꯅꯅꯤ ꯂꯩꯕꯥꯛꯀꯤ ꯑꯐꯕ ꯅꯤꯡꯊꯧ ꯑꯃ ꯍꯥꯠꯇꯣꯛꯂꯒ ꯂꯣꯠꯁꯤꯟꯈꯤꯕ ꯆꯍꯤ ꯍꯥꯏꯔꯛꯂꯦ꯫ ꯃꯃꯤꯡꯅꯅꯦ ꯂꯩꯍꯦꯟꯕ ꯀꯧꯏ꯫" ꯂꯩꯍꯦꯟꯕꯗꯨ ꯀꯣꯔꯧꯗ ꯉꯛꯅ ꯌꯦꯡꯂꯒ ꯍꯅꯨꯕꯤꯗ ꯑꯃꯨꯛ, "ꯏꯕꯣꯛ, ꯅꯤꯡꯊꯧꯗꯨꯗꯤ ꯀꯔꯤꯒꯤ ꯂꯩꯃꯅ ꯍꯥꯠꯂꯤꯕ? ꯑꯗꯨꯒ ꯏꯕꯣꯛꯅ ꯃꯗꯨ ꯈꯪꯂꯒ ꯀꯔꯤꯒꯤ ꯇꯨꯃꯤꯟꯅ ꯂꯩꯕꯤꯔꯤꯕꯅꯣ?" "ꯍꯩ, ꯑꯩꯗꯤ ꯀꯤꯕꯤꯗꯦ ꯃꯗꯨꯒꯤ ꯍꯤꯡꯆꯥꯕꯤꯗꯣ꯫ ꯑꯗꯨꯗ ꯃꯣꯏ ꯑꯇꯩꯅ ꯂꯩꯃ ꯀꯤꯕꯒꯤ ꯆꯤꯟ ꯊꯣꯛꯇꯕꯅꯤ꯫ ꯍꯥꯟꯅꯩ ꯅꯤꯡꯊꯧ ꯂꯩꯍꯦꯟꯕꯗꯣ ꯂꯩꯃꯅ ꯇꯨꯃꯤꯟꯅ ꯐꯥꯔꯒ ꯍꯥꯠꯇꯣꯛꯈꯤꯕ ꯆꯍꯤ ꯍꯥꯏꯔꯕꯅꯤ꯫" ꯀꯣꯔꯧꯅ, "ꯏꯁ, ꯏꯕꯣꯛꯀꯤ ꯋꯥꯔꯤꯁꯤꯗꯤ ꯑꯩꯗꯤ ꯀꯤꯕꯅ ꯂꯣꯏꯔꯦ꯫ ꯏꯕꯣꯛ, ꯅꯆꯥ ꯑꯩꯈꯣꯏ ꯑꯅꯤꯁꯨ ꯂꯩꯃ ꯍꯤꯡꯆꯥꯕꯤꯅ ꯑꯃꯨꯛ ꯍꯥꯠꯇꯣꯛꯈꯤꯗꯅ ꯑꯩꯈꯣꯏ ꯑꯅꯤ ꯌꯥꯝ ꯀꯤꯔꯦꯗ꯫ ꯀꯣꯅꯨꯡꯁꯦ ꯊꯥꯗꯣꯛꯂꯒ ꯆꯠꯅꯕ ꯇꯧꯖꯔꯒꯦ ꯑꯩꯈꯣꯏ꯫" ꯀꯣꯔꯧꯗ ꯂꯩꯍꯦꯟꯕꯗ ꯃꯤꯠꯆꯤ ꯈꯠꯆꯤꯜꯂꯤ꯫ ꯂꯩꯍꯦꯟꯕꯅ, "ꯏꯇꯥꯎ, ꯑꯩꯗꯤ ꯀꯤꯕꯤꯗꯦ꯫ ꯏꯕꯣꯛꯀꯤ ꯃꯇꯦꯡ ꯂꯧꯔꯒ ꯍꯥꯟꯅꯒꯤ ꯅꯤꯡꯊꯧ ꯂꯩꯍꯦꯟꯕꯗꯣ ꯂꯩꯃꯅ ꯂꯣꯟꯅ ꯍꯥꯠꯇꯣꯛꯈꯤꯕꯒꯤ ꯄꯥꯎꯗꯣ ꯂꯩꯕꯥꯛ ꯁꯤꯟꯕ ꯊꯨꯡꯅ ꯁꯟꯗꯣꯛꯂꯝꯒꯗꯧꯔꯤꯕꯅꯤ꯫ ꯏꯕꯣꯛ, ꯑꯩꯈꯣꯏ ꯍꯧꯖꯤꯛ ꯈꯨꯕꯥꯛ ꯃꯌꯤ ꯌꯦꯡꯕ ꯂꯥꯛꯑꯣꯅ ꯂꯩꯕꯥꯛ ꯁꯤꯟꯕ ꯊꯨꯡꯅ ꯀꯧꯔꯤ꯫ ꯏꯕꯣꯛꯁꯨ ꯌꯨꯝꯁꯤꯗ ꯅꯆꯥꯅꯨꯄꯥ ꯑꯙꯥ ꯃꯣꯔꯥꯁꯤꯡꯅ ꯏꯟꯊꯣꯛꯂꯒ ꯊꯝꯕꯤꯔꯝꯕ ꯃꯥꯜꯂꯤ꯫ ꯑꯗꯨꯒ ꯏꯕꯣꯛꯁꯨ ꯑꯩꯈꯣꯏ ꯑꯅꯤꯅ ꯇꯣꯡꯂꯛꯂꯤꯕ ꯒꯙꯥ ꯃꯥꯟꯕ ꯁꯒꯣꯜ ꯑꯅꯤꯁꯤꯗ ꯇꯣꯡꯂꯒ ꯂꯩꯃꯅ ꯅꯤꯡꯊꯧ ꯂꯩꯍꯦꯟꯕꯕꯨ ꯃꯉꯛ ꯀꯛꯊꯠꯂꯒ ꯊꯧꯔꯤ ꯌꯥꯟꯁꯤꯜꯂꯒ ꯑꯃꯨꯛ ꯏꯁꯤꯡꯗ ꯅꯝꯁꯤꯜꯂꯒ ꯍꯥꯠꯂꯕ ꯃꯇꯨꯡ, ꯀꯩꯁꯨꯝꯁꯪꯗ ꯑꯣꯠꯄ ꯌꯥꯕ ꯑꯣꯠꯂꯒ ꯂꯩꯕꯥꯛꯇ ꯑꯃꯨꯛ ꯂꯩꯍꯦꯟꯕꯗꯨ ꯐꯨꯝꯖꯤꯜꯂꯒ ꯆꯥꯛ ꯄꯤꯖꯗꯅ ꯆꯍꯤ ꯑꯃ ꯊꯝꯕꯒꯤ ꯋꯥꯔꯤꯗꯣ ꯏꯕꯣꯛꯅ ꯏꯃꯨꯡ ꯈꯨꯗꯤꯡꯒꯤ ꯋꯥꯔꯤ ꯂꯤꯗꯧꯕꯅꯤ꯫ ꯍꯥ? ꯀꯔꯤ ꯍꯥꯏꯕ? ꯑꯩꯕꯨ ꯅꯣꯏꯗ ꯑꯗꯨꯒꯨꯝꯕ ꯋꯥꯔꯤ ꯂꯤꯈꯤꯕ꯭ꯔꯥꯅꯦ? ꯍꯥ, ꯏꯆꯥꯁꯥ? ꯑꯩꯗꯤ ꯂꯩꯃꯅ ꯅꯤꯡꯊꯧ ꯂꯩꯍꯦꯟꯕꯗꯨ ꯑꯗꯨꯝꯅ ꯇꯝꯊꯤꯅ ꯍꯥꯠꯂꯝꯅꯦꯗꯤ ꯈꯜꯂꯨꯗ꯭ꯔꯦꯅꯦꯍꯦ꯫ ꯀꯔꯤ? ꯃꯉꯛ ꯀꯛꯊꯠꯂꯕ ꯃꯇꯨꯡ ꯊꯧꯔꯤ ꯑꯃꯨꯛ ꯌꯥꯟꯁꯤꯟꯕꯤ ꯍꯥꯏꯕ ꯅꯤꯡꯊꯧ ꯂꯩꯍꯦꯟꯕꯗꯣ? ꯑꯗꯨꯒ ꯏꯁꯤꯡꯗ ꯅꯝꯁꯤꯜꯂꯒ ꯑꯃꯨꯛ ꯍꯥꯠꯂꯦ ꯍꯥꯏꯕ? ꯑꯗꯨꯒ ꯏꯁꯤꯡꯗ ꯅꯝꯁꯤꯜꯂꯒ ꯍꯥꯠꯂꯕ ꯃꯇꯨꯡ ꯀꯩꯁꯨꯝꯁꯪꯗ ꯇꯝꯊꯤꯅ ꯑꯣꯠꯄꯤꯔꯒ ꯂꯩꯕꯥꯛ ꯃꯅꯨꯡꯗ ꯆꯥꯛ ꯏꯁꯤꯡ ꯑꯃꯠꯇ ꯄꯤꯖꯗꯅ ꯆꯍꯤ ꯑꯃ ꯐꯨꯝꯂꯒ ꯊꯝꯕꯤꯈꯤ ꯍꯥꯏꯕ ꯑꯩꯈꯣꯏꯒꯤ ꯅꯤꯡꯊꯧ ꯂꯩꯍꯦꯟꯕꯗꯣ? ꯂꯥꯛꯑꯣ, ꯅꯣꯏ ꯑꯅꯤ ꯁꯒꯣꯜ ꯑꯃꯁꯤꯗ ꯇꯣꯡꯂꯛꯎ, ꯑꯩ ꯁꯒꯣꯜ ꯑꯃꯁꯤꯗ ꯇꯣꯡꯂꯛꯀꯦ꯫ ꯑꯗꯨꯛ ꯃꯤꯍꯥꯠ ꯊꯤꯅ ꯍꯥꯠꯄ ꯃꯥ ꯑꯩꯅ ꯂꯦꯝꯅ ꯊꯥꯗꯧꯕ ꯅꯠꯇꯦ꯫ ꯂꯩꯍꯦꯟꯕꯒ ꯀꯣꯔꯧꯒꯗꯨ ꯏꯕꯣꯛꯇ ꯃꯉꯛꯀ ꯅꯣꯝꯁꯤꯜꯂꯒ ꯍꯣꯏ ꯀꯥꯏꯅ ꯍꯥꯏꯖꯤꯜꯂꯤ꯫ ꯍꯅꯨꯕꯤꯅ ꯂꯝꯕꯤ ꯃꯥꯡ ꯊꯥꯔꯒ ꯂꯩꯕꯥꯛ ꯁꯤꯟꯕ ꯊꯨꯡꯅ ꯂꯩꯍꯦꯟꯕꯕꯨ ꯈꯨꯕꯥꯛ ꯃꯌꯤ ꯌꯦꯡꯕ ꯄꯨꯔꯤ꯫ ꯏꯕꯣꯛꯅ ꯌꯨꯝꯊꯣꯡ ꯈꯨꯗꯤꯡꯒꯤ ꯉꯁꯥꯏꯒꯤ ꯂꯩꯃꯅ ꯂꯩꯍꯦꯟꯕꯕꯨ ꯇꯝꯊꯤꯅ ꯑꯍꯨꯝ ꯃꯔꯤꯔꯛ ꯍꯟꯖꯤꯟ ꯍꯟꯖꯤꯟ ꯍꯥꯠꯄꯒꯤ ꯑꯀꯤꯕ ꯋꯥꯔꯤ ꯏꯕꯣꯛꯅ ꯀꯞ ꯀꯞꯇꯅ ꯂꯤꯔꯝꯃꯤ꯫ ꯑꯗꯨꯒ ꯂꯩꯍꯦꯟꯕꯒ ꯀꯣꯔꯧꯒꯗꯤ ꯐꯤ ꯈꯨꯝꯃꯒ ꯅꯣꯛꯂꯤ꯫ ꯂꯩꯃꯅ ꯂꯩꯍꯦꯟꯕ ꯍꯥꯠꯄ ꯈꯨꯍꯥꯠꯇꯨꯒꯤ ꯋꯥꯔꯤ ꯇꯥꯕꯗ ꯂꯩꯕꯥꯛ ꯃꯤꯌꯥꯝ ꯃꯁꯥ ꯊꯛ ꯊꯛ ꯅꯤꯛꯅ ꯁꯥꯎꯅꯈ꯭ꯔꯦ꯫ ꯈꯨꯜ ꯑꯃꯗꯅꯤ ꯍꯅꯨꯕ ꯑꯃꯅ, "ꯏꯁ, ꯂꯩꯃꯒꯤ ꯃꯤꯍꯥꯠꯁꯤꯗꯤ ꯑꯣꯟꯊꯣꯛꯅ ꯀꯤꯔꯦꯗ꯫ ꯃꯉꯛ ꯀꯛꯊꯠꯂꯕ ꯃꯇꯨꯡ ꯊꯧꯔꯤ ꯌꯥꯟꯁꯤꯜꯂꯒ ꯑꯃꯨꯛ ꯍꯥꯠꯂꯦ ꯍꯥꯏꯕ꯫ ꯑꯗꯨꯒ ꯑꯃꯨꯛ ꯏꯁꯤꯡꯗ ꯅꯝꯁꯤꯜꯂꯒ ꯑꯃꯨꯛ ꯍꯥꯠꯂꯦ ꯍꯥꯏꯕ꯫" ꯅꯤꯄꯥ ꯑꯃꯅ, "ꯏꯄꯨ, ꯁꯤꯃꯥꯏꯅ ꯃꯤ ꯑꯃꯕꯨ ꯑꯁꯨꯛ ꯃꯤꯅꯨꯡꯁꯤ ꯂꯩꯇꯕ ꯃꯑꯣꯡꯗ ꯑꯍꯨꯝ ꯃꯔꯤꯔꯛ ꯍꯥꯠꯄ ꯍꯥꯏꯕꯁꯦ ꯃꯤꯑꯣꯏꯕꯒꯤ ꯃꯤꯅꯨꯡꯁꯤ ꯃꯆꯦꯠ ꯑꯃ ꯐꯥꯎꯕ ꯌꯥꯎꯗꯕ ꯍꯤꯡꯆꯥꯕꯤꯒꯤ ꯋꯥꯈꯜ ꯈꯟꯕ ꯃꯤꯅ ꯇꯧꯗꯧꯕꯅꯤ꯫ ꯍꯩ, ꯂꯩꯃꯗꯣ ꯍꯤꯡꯆꯥꯕꯤꯅꯤꯅꯦ ꯅꯣꯏꯕꯣ, ꯈꯪꯗ꯭ꯔꯕ꯭ꯔꯅꯦ?" ꯑꯍꯜꯗꯨꯒꯤ ꯃꯃꯧꯅ, "ꯑꯣ, ꯏꯅꯤꯡꯊꯧ ꯑꯣꯏꯔꯝꯕ ꯂꯩꯍꯦꯟꯕꯗꯣ ꯃꯥꯡꯈ꯭ꯔꯦ ꯍꯥꯏꯕꯗꯨꯗꯤ ꯁꯥ ꯃꯥꯟꯕꯤ ꯂꯩꯃꯅ ꯍꯥꯠꯇꯣꯛꯄ ꯑꯣꯏꯔꯦ꯫ ꯀꯥꯟꯅꯗꯦ, ꯇꯨꯃꯤꯟꯅ ꯂꯩꯊꯣꯛꯄ ꯌꯥꯗꯦ꯫ ꯅꯤꯡꯊꯧꯒꯤ ꯃꯇꯩ ꯃꯅꯥꯎꯁꯦ ꯂꯩꯕꯥꯛ ꯃꯤꯌꯥꯝꯅ ꯍꯥꯠꯇꯣꯛꯄꯒꯤ ꯃꯇꯝ ꯌꯧꯔꯦ꯫ ꯁꯤꯟꯃꯤ ꯈꯛꯇ ꯅꯠꯇꯅ ꯂꯥꯟꯃꯤ ꯃꯁꯤꯡ ꯀꯌꯥ ꯃꯥꯡꯈꯤꯕꯒꯤ ꯀꯣꯅꯨꯡ ꯃꯅꯨꯡꯒꯤ ꯑꯔꯣꯟꯕ ꯋꯥ ꯌꯥꯝꯅ ꯂꯩꯔꯤꯕꯅꯤ꯫ ꯃꯁꯤꯒꯤ ꯃꯅꯨꯡꯗ ꯏꯅꯤꯡꯊꯧ ꯑꯣꯏꯔꯝꯕ ꯂꯩꯍꯟꯕꯁꯨ ꯌꯥꯎꯈ꯭ꯔꯦ꯫ ꯑꯗꯨꯗꯤ ꯑꯩꯒꯤ ꯃꯄꯥꯡꯒꯜ ꯀꯜꯂꯕ, ꯃꯤꯋꯥ ꯉꯥꯡꯅꯕꯗ ꯃꯄꯥ ꯂꯩꯇ꯭ꯔꯕ ꯆꯤꯟꯁꯦ ꯊꯕꯛ ꯁꯤꯖꯤꯟꯅꯕ ꯍꯧꯔꯒꯦ꯫" ꯂꯩꯃꯅ ꯂꯩꯍꯦꯟꯕ ꯍꯥꯠꯄꯒꯤ ꯑꯣꯏꯗꯕ ꯄꯥꯎ ꯂꯩꯕꯥꯛ ꯁꯤꯟ ꯊꯨꯡꯈ꯭ꯔꯦ꯫ ꯂꯩꯕꯥꯛ ꯑꯗꯨꯒꯤ ꯃꯤꯌꯥꯝ ꯂꯩꯃ ꯍꯥꯠꯅꯕ ꯌꯣꯝꯄꯥꯛ ꯁꯤꯡꯖꯪ ꯐꯦꯡꯅꯕꯒꯤ ꯄꯥꯎ ꯃꯟꯇ꯭ꯔꯤ ꯈꯔꯅ ꯂꯩꯃꯗ ꯍꯨꯃꯥꯡ ꯇꯩꯊꯣꯛꯂꯒ ꯄꯥꯎ ꯇꯝꯂꯤ꯫ ꯃꯟꯇ꯭ꯔꯤ ꯑꯃꯅ, "ꯏꯕꯦꯝꯃ ꯂꯩꯃ, ꯃꯣꯏ ꯁꯦꯛꯇꯥ ꯈꯨꯜꯒꯤ ꯊꯥꯡ ꯁꯥꯕ, ꯃꯌꯥꯡ ꯂꯝꯕꯝꯒꯤ ꯇꯥꯡꯕꯒꯤ ꯊꯥꯡ ꯁꯥꯐꯝꯗ ꯈꯨꯟꯖꯥ 1000ꯅ ꯌꯣꯝꯄꯥꯛ ꯁꯤꯡꯖꯪ 2000 ꯁꯤꯡꯂꯝꯃꯤ ꯍꯥꯏꯅꯦ꯫" "ꯑꯗꯨꯗꯤ ꯇꯥꯗ, ꯁꯦꯛꯇꯥ ꯈꯨꯜꯒꯤ ꯃꯌꯥꯡ ꯂꯝꯕꯝ ꯇꯥꯡꯕꯗꯣ ꯉꯁꯤ ꯅꯨꯃꯤꯗꯥꯡ ꯍꯥꯠꯇꯣꯛꯅꯕ ꯃꯤ ꯊꯥꯈꯣ ꯊꯨꯅ꯫" ꯃꯟꯇ꯭ꯔꯤ ꯑꯃꯅ, "ꯀꯥꯏꯗꯒꯤꯅꯣ ꯏꯕꯦꯝꯃ, ꯁꯦꯛꯇꯥ ꯈꯨꯜꯗ ꯃꯁꯥ ꯃꯔꯦꯡ ꯐꯜꯂꯨꯕ ꯌꯥꯔꯣꯏ꯫ ꯈꯨꯜꯗꯣ ꯐꯔꯛ ꯌꯥꯝ ꯇꯥꯕ ꯈꯨꯜꯅꯤ꯫ ꯑꯗꯨꯒ ꯇꯥꯡꯕ ꯍꯥꯏꯔꯤꯕ ꯅꯨꯄꯤ ꯃꯔꯤ ꯂꯣꯟꯅ ꯂꯣꯟꯕ, ꯃꯤ ꯃꯨꯔꯒ ꯃꯌꯥ ꯆꯥꯎꯕ ꯋꯥꯡ ꯆꯥꯎꯕꯗꯣ ꯊꯥꯡꯅ ꯌꯥꯝ ꯂꯪꯒꯟꯕꯅꯤ꯫ ꯑꯩꯗꯤ ꯃꯗꯨꯒꯤ ꯊꯕꯛꯇꯨꯃꯗꯤ ꯁꯨꯡꯌꯥꯎ ꯌꯥꯎꯖꯔꯣꯏ꯫ ꯑꯩ ꯃꯟꯇ꯭ꯔꯤ ꯐꯝ ꯇꯣꯛꯑꯁꯨ ꯇꯣꯛꯆꯔꯦ꯫ ꯑꯩ ꯌꯨꯝꯗ ꯍꯜꯂꯦ ꯏꯕꯦꯝꯃ꯫" ꯂꯩꯃꯗꯣ ꯃꯀꯣꯛ ꯐꯖꯅ ꯁꯥꯔꯝꯃꯤ꯫ ꯍꯧꯖꯤꯛ ꯂꯩꯃꯅ ꯐꯝꯂꯤꯕꯁꯤ ꯈꯨꯕꯥꯛ ꯃꯌꯤ ꯌꯦꯡꯕ ꯂꯩꯍꯦꯟꯕ ꯑꯃꯗꯤ ꯀꯣꯔꯧꯒꯤ ꯃꯅꯥꯛꯇꯅꯤ꯫ "ꯃꯨꯟꯅꯗꯤ ꯌꯦꯡꯕꯤꯔꯕ꯭ꯔꯥ, ꯇꯥꯗ, ꯑꯩꯒꯤ ꯈꯨꯕꯥꯛ ꯃꯌꯤꯁꯦ?" ꯂꯩꯍꯦꯟꯕꯅ, "ꯁꯤꯗꯤ ꯐꯔꯛ ꯌꯥꯝ ꯇꯥꯔꯦꯍꯦ ꯏꯕꯦꯝꯃ꯫ ꯅꯪꯒꯤ ꯅꯨꯄꯥꯒ ꯋꯥꯁꯤ ꯄꯨꯟꯅ ꯇꯥꯟꯅꯁꯤ꯫ ꯅꯪꯒꯤ ꯅꯨꯄꯥꯗꯣ ꯍꯧꯖꯤꯛ ꯀꯧꯔꯛꯑꯣ꯫" "ꯇꯥꯗ, ꯑꯩꯒꯤ ꯅꯨꯄꯥꯗꯣ ꯑꯩꯅ ꯑꯥꯗ ꯊꯝꯈ꯭ꯔꯦ꯫" "ꯀꯗꯥꯏꯗ ꯊꯝꯈ꯭ꯔꯕ ꯅꯪꯒꯤ ꯅꯨꯄꯥꯗꯤ ꯍꯥ ꯏꯕꯦꯝꯃ?" "ꯑꯩꯅ ꯀꯩꯁꯨꯝꯁꯪꯗ ꯊꯝꯈ꯭ꯔꯦ꯫" ꯀꯣꯔꯧꯅ, "ꯏꯕꯦꯝꯃ, ꯅꯪꯗꯤ ꯅꯤꯡꯊꯧꯗꯤ ꯀꯔꯤꯒꯤ ꯀꯩꯁꯨꯝꯁꯪꯗ ꯊꯝꯂꯤꯕ? ꯅꯋꯥ ꯅꯄꯨꯔꯣꯏꯕꯗꯨ ꯅꯤꯡꯊꯧ ꯅꯠꯇ꯭ꯔꯣ ꯍꯥ? ꯍꯨꯏ ꯑꯣꯏꯅ ꯎꯔꯕꯣ ꯅꯪꯅ?" "ꯃꯥꯅꯦ ꯇꯥꯗ, ꯃꯥꯗꯤ ꯑꯙꯥ ꯃꯣꯔꯥ ꯑꯣꯏꯔꯕꯅꯤ꯫ ꯑꯗꯨꯁꯨ ꯑꯩꯅ ꯑꯣꯏꯍꯟꯕꯅꯦ꯫ ꯑꯗꯣ ꯃꯥꯗꯤ ꯑꯩꯒꯤ ꯑꯅꯤꯁꯨꯕ ꯅꯤꯄꯥꯅꯤ꯫ ꯑꯍꯨꯝꯁꯨꯕ ꯅꯤꯄꯥ ꯑꯃꯗꯤ ꯌꯥꯝ ꯁꯤꯡꯉꯤ꯫ ꯂꯥꯛꯄꯒꯤ ꯃꯃꯥꯁꯨ ꯑꯇꯣꯞꯄ ꯂꯩꯅꯨꯡꯒꯤ ꯀꯩꯁꯨꯝꯁꯪ ꯑꯃꯗ ꯊꯥꯗꯈ꯭ꯔꯦ꯫" ꯀꯣꯔꯧꯅ, "ꯀꯔꯤ? ꯅꯪꯒꯤ ꯑꯍꯨꯝꯁꯨꯕ ꯅꯤꯄꯥꯅ ꯀꯅꯥ?" "ꯂꯩ ꯇꯥꯗ, ꯑꯔꯣꯟꯕ ꯅꯤꯄꯥ ꯑꯃ ꯂꯩ꯫" ꯂꯩꯍꯦꯟꯕꯅ, "ꯀꯅꯥꯅꯣ ꯍꯥꯏꯔꯛꯎꯅꯦ, ꯅꯪꯒꯤ ꯑꯙꯥ ꯃꯣꯔꯥ ꯆꯨꯕ ꯑꯍꯨꯝꯁꯨꯕ ꯅꯤꯄꯥꯗꯣ ꯏꯕꯦꯝꯃ꯫ ꯋꯥꯗꯣ ꯃꯥꯒ ꯇꯥꯟꯅꯔꯁꯨ ꯌꯥꯏꯗꯅ꯫" "ꯇꯥꯗ, ꯅꯤꯡꯊꯧꯅꯦ꯫" ꯂꯩꯍꯦꯟꯕꯒ ꯀꯣꯔꯧꯒꯅ, "ꯀꯔꯤ? ꯅꯤꯡꯊꯧꯅꯦ ꯍꯥꯏꯕ?" "ꯍꯣꯏ ꯇꯥꯗ, ꯌꯦꯂꯪ ꯂꯩꯕꯥꯛꯀꯤ ꯅꯤꯡꯊꯧ ꯀꯨꯟꯖꯅꯤ꯫" ꯂꯩꯍꯦꯟꯕꯗꯨ ꯈꯨꯇꯨꯝ ꯇꯥꯏ, ꯃꯌꯥꯗꯨ ꯀ꯭ꯔꯛ ꯀ꯭ꯔꯛ ꯆꯤꯛꯁꯤꯜꯂꯤ꯫ ꯂꯩꯍꯦꯟꯕꯅ ꯑꯁꯥꯎꯕ ꯐꯥꯊꯔꯒ ꯁꯣꯔ ꯁꯥꯡꯅ ꯍꯣꯟꯗꯣꯛꯂꯒ, "ꯑꯗꯨꯗꯤ ꯃꯥ ꯑꯣꯏꯅ ꯀꯧꯔꯛꯂꯣ ꯀꯣꯅꯨꯡꯗ꯫ ꯃꯥꯒ ꯋꯥꯁꯤ ꯇꯥꯟꯅꯔꯒ ꯂꯩꯕꯥꯛ ꯃꯤꯌꯥꯝꯁꯤ ꯊꯦꯝꯖꯤꯟꯕ ꯉꯝꯍꯟꯁꯤ꯫" "ꯍꯣꯏ ꯇꯥꯗ, ꯂꯧꯁꯤꯡ ꯌꯥꯝꯅ ꯂꯩꯕ ꯑꯩꯒꯤ ꯑꯔꯣꯟꯕ ꯏꯋꯥ ꯅꯤꯡꯊꯧꯅꯦ ꯇꯥꯗ꯫" "ꯍꯣꯏ, ꯍꯣꯏ, ꯑꯗꯨꯗꯤ ꯌꯥꯝꯅ ꯊꯨꯅ ꯈꯨꯅꯨ ꯆꯦꯕꯥꯎ ꯊꯥꯈꯣ꯫ ꯌꯦꯂꯪ ꯂꯩꯕꯥꯛꯀꯤ ꯅꯪꯒꯤ ꯑꯔꯣꯟꯕ ꯅꯋꯥ ꯑꯇꯣꯡꯕꯗꯣ ꯀꯣꯅꯨꯡꯗ ꯊꯨꯅ ꯀꯧꯔꯛꯂꯣ꯫ ꯑꯗꯨꯒ ꯂꯥꯛꯄꯁꯨ ꯀꯩꯁꯨꯝꯁꯪꯗꯒꯤ ꯊꯨꯅ ꯊꯥꯗꯣꯛꯎ꯫ ꯃꯥꯁꯨ ꯑꯩꯅ ꯊꯦꯝꯃꯒ ꯅꯪꯒꯤ ꯃꯇꯦꯡ ꯄꯥꯡꯍꯟꯁꯤ꯫ ꯃꯤ ꯊꯦꯝꯕ ꯍꯩꯌꯨꯅꯦ ꯏꯕꯦꯝꯃ ꯅꯪꯕꯣ꯫" ꯂꯩꯃꯅ ꯌꯦꯂꯪ ꯂꯩꯕꯥꯛꯀꯤ ꯅꯤꯡꯊꯧ ꯀꯨꯟꯖꯗꯨ ꯀꯧꯔꯝꯃꯤ꯫ ꯑꯗꯨꯒ ꯀꯣꯔꯧꯅ ꯂꯩꯃꯒꯤ ꯌꯥꯝꯅ ꯐꯖꯗꯕ ꯄꯥꯎ ꯃꯌꯥꯝ ꯑꯃ ꯁꯟꯗꯣꯛꯄ ꯍꯧꯔꯝꯃꯤ꯫ ꯑꯗꯨꯒ ꯂꯥꯛꯄꯁꯨ ꯂꯩꯍꯦꯟꯕ ꯑꯃꯗꯤ ꯀꯣꯔꯧꯒ ꯑꯔꯣꯟꯕ ꯋꯥ ꯀꯌꯥ ꯇꯥꯟꯅꯗꯨꯅ ꯃꯟꯇ꯭ꯔꯤꯁꯤꯡꯗ ꯑꯁꯦꯡꯕ ꯋꯥꯔꯤ ꯄꯨꯝꯕ ꯂꯣꯏꯅ ꯂꯤꯊꯣꯛꯍꯜꯂꯝꯃꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯂꯩꯍꯦꯟꯕ ꯑꯃꯗꯤ ꯀꯣꯔꯧꯒꯤ ꯃꯁꯛ ꯃꯤꯌꯥꯝꯗ ꯇꯥꯛꯄꯗꯤ ꯅꯠꯇꯦ꯫ ꯍꯧꯖꯤꯛ ꯌꯦꯂꯪ ꯂꯩꯕꯥꯛꯀꯤ ꯅꯤꯡꯊꯧ ꯀꯨꯟꯖꯅ ꯍꯦꯛ ꯌꯧꯔꯛꯄꯒ ꯐꯝꯂꯤꯕꯁꯤ ꯂꯩꯍꯦꯟꯕ ꯑꯃꯗꯤ ꯀꯣꯔꯧꯒꯤ ꯃꯅꯥꯛꯇꯅꯤ꯫ ꯀꯣꯔꯧꯅ, "ꯅꯤꯡꯊꯧ ꯀꯨꯟꯖ, ꯅꯪꯕꯨ ꯑꯩꯈꯣꯏꯅ ꯃꯐꯝꯁꯤꯗ ꯂꯩꯃꯒ ꯋꯥ ꯇꯥꯟꯅꯗ꯭ꯔꯤꯉꯩ ꯂꯣꯟꯅ ꯀꯧꯔꯤꯕꯒꯤ ꯃꯔꯝꯁꯦ, ꯂꯩꯃꯅ ꯂꯩꯕꯥꯛ ꯑꯁꯤꯗ ꯂꯩꯕꯥꯛ ꯏꯔꯥꯡ ꯊꯣꯛꯍꯜꯂꯒ ꯅꯪꯕꯨ ꯂꯩꯃꯅ ꯃꯐꯝꯁꯤꯗ ꯀꯧꯔꯒ ꯍꯥꯟꯅꯒꯤ ꯅꯤꯡꯊꯧ ꯂꯩꯍꯦꯟꯕꯗꯣ ꯃꯥꯅ ꯍꯥꯠꯈꯤꯕꯒꯨꯝ ꯑꯃꯗꯤ ꯅꯤꯡꯊꯧ ꯂꯥꯛꯄ ꯀꯩꯁꯨꯝꯁꯪꯗ ꯅꯝꯁꯤꯟꯈꯤꯕꯒꯨꯝ, ꯅꯪꯁꯨ ꯂꯩꯃꯅ ꯍꯥꯠꯇꯣꯛꯂꯒ ꯅꯪꯒꯤ ꯌꯦꯂꯪ ꯂꯩꯕꯥꯛꯁꯦ ꯂꯩꯃꯅ ꯈꯨꯗꯨꯝ ꯆꯟꯅꯕ ꯂꯥꯂꯣꯡꯅꯤ ꯃꯥꯅ ꯁꯤꯜꯂꯤꯕꯁꯦ꯫" ꯂꯩꯍꯦꯟꯕꯅ ꯂꯝꯃꯨ ꯁꯥꯡꯕ ꯃꯀꯣꯏꯗꯨ ꯅꯥꯜꯂꯒ, "ꯑꯩꯈꯣꯏ ꯑꯅꯤꯗꯤ ꯑꯃꯒ ꯑꯃꯒꯅ ꯉꯥꯡꯅꯕ ꯑꯔꯣꯟꯕꯁꯤꯡ ꯂꯣꯏꯅ ꯇꯥꯏ, ꯈꯪꯉꯤꯗꯣ꯫ ꯑꯃꯅꯁꯨ ꯋꯥꯔꯤ ꯂꯤꯁꯤꯜꯂꯝꯃꯤ, ꯑꯃꯅꯁꯨ ꯂꯤꯁꯤꯜꯂꯝꯃꯤ꯫ ꯑꯗꯨꯒ ꯂꯩꯃꯒꯤ ꯑꯐ ꯐꯠꯇ ꯈꯨꯗꯤꯡꯃꯛ ꯑꯩꯈꯣꯏ ꯑꯅꯤꯅ ꯍꯥꯏꯕ ꯇꯥꯛꯄꯤꯕ ꯑꯃꯗꯤ ꯃꯥꯅ ꯇꯧꯒꯗꯕ ꯂꯥꯂꯣꯡ ꯑꯩꯈꯣꯏꯅ ꯁꯤꯜ ꯂꯥꯡꯕ ꯉꯥꯛꯇꯅꯤꯗꯣ꯫ ꯑꯗꯨꯗ ꯍꯟꯗꯛꯀꯤ ꯏꯔꯥꯡꯁꯤꯒꯤ ꯃꯇꯥꯡꯁꯤꯃꯗꯤ ꯂꯩꯃꯅ ꯌꯦꯂꯪ ꯂꯩꯕꯥꯛꯀꯤ ꯑꯩꯒꯤ ꯏꯋꯥ ꯑꯇꯣꯝꯕ ꯒꯙꯥ ꯑꯆꯨꯕꯗꯨ ꯀꯧꯔꯒ ꯂꯩꯕꯥꯛ ꯃꯤꯌꯥꯝꯒ ꯁꯪꯇꯥꯏꯅꯍꯟꯕꯒꯤ ꯃꯤꯡꯗ ꯅꯪꯕꯨ ꯀꯧꯕꯅꯤ꯫ ꯑꯗꯣ ꯅꯪꯁꯨ ꯍꯟꯗꯛꯀꯤ ꯏꯔꯥꯡꯁꯤꯗ ꯃꯌꯥꯝꯒꯤ ꯈꯨꯠꯇ ꯁꯤꯔꯗꯤ ꯅꯪꯒꯤ ꯂꯩꯕꯥꯛꯇꯨꯗꯤ ꯂꯩꯃꯅ ꯈꯨꯗꯨꯝ ꯆꯟꯈꯤꯕ ꯁꯣꯏꯗ꯭ꯔꯦ꯫ ꯅꯪ ꯈꯨ ꯁꯦꯠꯂꯨ꯫ ꯂꯩꯃꯅꯁꯨ ꯅꯪ ꯍꯥꯠꯄ ꯌꯥꯏ꯫ ꯅꯪꯒꯤ ꯆꯥꯎꯔꯕ ꯂꯩꯕꯥꯛꯇꯣ ꯃꯥꯅ ꯈꯨꯗꯨꯝ ꯆꯟꯅꯕ ꯂꯨꯝꯂꯤꯕꯅꯤ꯫ ꯀꯨꯟꯖꯅ, ꯏꯌꯥꯝꯕ, ꯅꯣꯏ ꯑꯅꯤꯒꯤ ꯋꯥꯐꯝꯁꯤ ꯑꯩ ꯀꯣꯛ ꯉꯥꯎꯏꯕꯣ꯫ ꯀꯣꯔꯧꯅ, ꯅꯤꯡꯊꯧ, ꯑꯩꯒꯤ ꯃꯔꯨꯞꯅ ꯆꯤꯡꯅꯔꯤꯕ ꯇꯥꯔꯤꯕ ꯄꯥꯎꯁꯤꯒ ꯑꯩꯒ ꯈꯔ ꯈꯦꯠꯅꯕ ꯇꯥꯔꯕꯁꯨ, ꯂꯩꯃꯅ ꯅꯤꯡꯊꯧ ꯅꯪꯒꯤ ꯂꯩꯕꯥꯛ ꯈꯨꯗꯨꯝ ꯆꯟꯕꯁꯤꯃꯗꯤ ꯁꯣꯏꯗ꯭ꯔꯦ꯫ ꯇꯥꯟ ꯆꯥꯔꯗꯤ ꯍꯥꯟꯅꯒꯤ ꯅꯤꯡꯊꯧ ꯂꯩꯍꯦꯟꯕꯗꯣ ꯅꯤꯡꯊꯧ ꯅꯪꯅ ꯅꯪꯒꯤ ꯂꯩꯕꯥꯛꯇ ꯂꯣꯟꯅ ꯄꯨꯔꯒ ꯍꯥꯠꯇꯣꯛꯈ꯭ꯔꯦꯅ ꯂꯩꯃꯅ ꯒꯤꯠ ꯅꯝꯂꯛꯄꯁꯨ ꯌꯥꯔꯤꯕꯅꯤ ꯍꯧꯖꯤꯛ ꯅꯪꯉꯣꯟꯗ꯫ ꯃꯗꯨꯃꯗꯤ ꯁꯣꯏꯗ꯭ꯔꯕꯅꯤ꯫ ꯃꯥꯅ ꯑꯩꯒꯤ ꯏꯅꯥꯛꯇ ꯊꯥꯔꯛꯂꯤꯕ ꯅꯤꯡꯊꯧꯁꯤ ꯑꯅꯤ ꯁꯨꯔꯕꯅꯤ꯫ ꯃꯈꯣꯏ ꯑꯅꯤꯃꯛ ꯃꯤꯗꯤ ꯂꯣꯏꯅ ꯐꯩ ꯍꯥꯏꯕꯨ ꯄꯪꯃꯟꯕꯅ ꯂꯩꯃꯅ ꯀꯨꯝꯍꯩꯁꯤ ꯌꯥꯝ ꯂꯥꯏꯅ ꯂꯥꯏꯅ ꯁꯥꯟꯅꯕ ꯉꯝꯕꯅꯤ꯫ ꯂꯩꯍꯦꯟꯕꯅ, ꯂꯩꯃꯅ ꯅꯍꯥꯛꯄꯨ ꯍꯥꯠꯇ꯭ꯔꯤꯉꯩ ꯅꯠꯇ꯭ꯔꯒ ꯁꯥꯕꯣꯡ ꯂꯩꯕꯥꯛꯀꯤ ꯃꯤꯌꯥꯝꯅ ꯅꯤꯡꯊꯧ ꯅꯪꯕꯨ ꯍꯥꯠꯇ꯭ꯔꯤꯉꯩ ꯂꯩꯃꯗꯣ ꯅꯍꯥꯛꯅ ꯉꯁꯤꯃꯛ ꯍꯥꯠꯇꯣꯛꯍꯧꯔꯣ꯫ ꯑꯗꯨꯒ ꯃꯗꯨꯒꯤ ꯑꯆꯨꯝ ꯑꯔꯥꯟꯗꯤ ꯑꯩꯈꯣꯏ ꯑꯅꯤꯅ ꯋꯥꯌꯦꯟꯕꯤꯔꯛꯀꯦ꯫ ꯅꯪꯁꯨ ꯁꯤꯕ, ꯂꯩꯕꯥꯛꯁꯨ ꯃꯥꯡꯗꯣꯏ ꯁꯔꯨꯛ ꯂꯩꯃꯁꯨ ꯍꯥꯠꯂꯨ꯫ ꯑꯗꯨꯒ ꯅꯪꯒꯤ ꯂꯩꯕꯥꯛꯁꯨ ꯀꯟꯖꯧ꯫ ꯅꯨꯃꯤꯗꯥꯡꯗꯨ ꯅꯤꯡꯊꯧ ꯀꯨꯟꯖꯅ ꯂꯩꯃꯗꯨ ꯍꯥꯠꯅꯕ ꯆꯪꯂꯛꯄꯗ ꯂꯩꯃꯅ ꯑꯣꯏꯅ ꯀꯨꯟꯖꯗꯣ ꯊꯥꯡꯅ ꯌꯥꯜꯂꯒ ꯍꯥꯠꯂꯝꯃꯤ꯫ ꯑꯗꯨꯕꯨ ꯂꯩꯃꯅ ꯀꯨꯟꯖ ꯍꯥꯠꯄꯗꯨ ꯀꯨꯟꯖꯒ ꯂꯣꯏꯅꯔꯛꯄ ꯀꯨꯟꯖꯒꯤ ꯉꯥꯛ ꯁꯦꯜꯂꯣꯏ ꯃꯅꯥꯏ ꯑꯃꯅ ꯎꯔꯝꯃꯤ꯫ ꯃꯗꯨꯁꯨ ꯂꯩꯍꯦꯟꯕꯒ ꯀꯣꯔꯧꯒꯅ ꯂꯣꯟꯅ ꯌꯦꯡꯍꯟꯕ ꯊꯥꯔꯤꯕꯅꯤ꯫ ꯅꯣꯡꯉꯥꯟꯕꯒ ꯌꯦꯂꯪ ꯂꯩꯕꯥꯛꯀꯤ ꯂꯝ ꯀꯣꯏꯕ ꯂꯥꯛꯆꯕ ꯅꯤꯡꯊꯧ ꯀꯨꯟꯖꯕꯨ ꯂꯩꯃꯅ ꯀꯧꯔꯒ ꯍꯥꯠꯇꯣꯛꯂꯒ ꯌꯦꯂꯪ ꯂꯩꯕꯥꯛꯄꯨ ꯂꯩꯃꯅ ꯈꯨꯗꯨꯝ ꯆꯟꯅꯕ ꯍꯣꯠꯅꯔꯦ ꯍꯥꯏꯕꯒꯤ ꯄꯥꯎꯅ ꯂꯩꯕꯥꯛ ꯄꯨꯡꯖꯥꯎ ꯊꯤꯜꯂꯝꯃꯤ꯫ ꯑꯃꯗꯤ ꯂꯩꯈꯤꯗ꯭ꯔꯕ ꯅꯤꯡꯊꯧ ꯀꯨꯟꯖꯒꯤ ꯃꯅꯥꯏꯗꯨꯅꯁꯨ ꯂꯩꯍꯦꯟꯕꯗ ꯃꯥꯒꯤ ꯃꯃꯤꯠꯅ ꯂꯩꯃꯅ ꯅꯤꯡꯊꯧ ꯀꯨꯟꯖ ꯍꯥꯠꯄꯒꯤ ꯄꯥꯎ ꯂꯩꯍꯦꯟꯕ ꯑꯃꯗꯤ ꯀꯣꯔꯧꯒꯤ ꯃꯅꯥꯛꯇ ꯂꯦꯞꯄꯒ ꯀꯞ ꯀꯞꯇꯅ ꯄꯥꯎꯗꯝꯂꯝꯃꯤ꯫ ꯑꯗꯨꯒ ꯂꯥꯛꯄꯅꯁꯨ ꯂꯩꯕꯥꯛ ꯃꯤꯌꯥꯝꯒꯤ ꯃꯃꯥꯡꯗ ꯂꯩꯃꯅ ꯇꯧꯈꯤꯕ ꯑꯔꯥꯟꯕ, ꯂꯩꯍꯦꯟꯕꯕꯨ ꯅꯤꯡꯊꯧ ꯈꯨꯕꯝ ꯂꯧꯊꯣꯛꯄꯒꯤ ꯋꯥꯔꯤ ꯂꯥꯛꯄꯅ ꯂꯩꯃꯒꯤ ꯃꯃꯥꯡꯗ ꯂꯣꯏꯅ ꯂꯤꯊꯣꯔꯛꯂꯦ꯫ ꯃꯃꯥꯡꯗ ꯂꯩꯍꯦꯟꯕꯅ ꯈꯨꯕꯥꯛ ꯃꯌꯤ ꯌꯦꯡꯕꯤꯈꯤꯕ ꯍꯅꯨꯕꯤꯗꯣ ꯃꯌꯥꯝ ꯃꯔꯛꯇꯒꯤ ꯐꯨꯛ ꯍꯧꯒꯠꯂꯒ ꯂꯩꯃꯗ ꯈꯨꯗꯣꯝꯕꯤ ꯊꯤꯜꯂꯒ, "ꯍꯩ! ꯃꯁꯤꯒꯤ ꯍꯤꯡꯆꯥꯕꯤꯗꯒꯤ ꯃꯤ ꯑꯣꯟꯕꯤꯁꯦ! ꯃꯥꯅ ꯏꯅꯤꯡꯊꯧ ꯂꯩꯍꯦꯟꯕ ꯍꯥꯠꯈꯤꯕꯗꯨꯒ ꯆꯞ ꯃꯥꯟꯅꯅ ꯍꯥꯠꯀꯗꯧꯕꯅꯤ꯫ ꯃꯁꯦ ꯃꯉꯛꯁꯦ ꯀꯛꯊꯠꯂꯒ, ꯊꯧꯔꯤ ꯌꯥꯟꯁꯤꯜꯂꯒ, ꯏꯁꯤꯡꯗ ꯑꯃꯨꯛ ꯅꯝꯁꯤꯜꯂꯒ ꯍꯥꯠꯀꯗꯧꯕꯅꯤ꯫" ꯂꯩꯃꯗꯨ ꯃꯃꯤꯠꯇꯨ ꯆꯐꯨꯃꯨꯛ ꯂꯥꯎꯅ ꯍꯅꯨꯕꯤꯗꯨꯗ ꯉꯛꯅ, "ꯏ, ꯑꯩꯗꯤ ꯅꯤꯡꯊꯧ ꯂꯩꯍꯦꯟꯕꯗꯤ ꯍꯥꯠꯈꯤꯗꯦꯅ꯫" ꯂꯩꯍꯦꯟꯕꯅ ꯅꯣꯛꯂꯒ ꯀꯣꯔꯧꯗ, "ꯏꯇꯥꯎ ꯀꯣꯔꯧ, ꯁꯝ ꯀꯣꯏꯁꯤ ꯁꯤꯠ ꯅꯥꯟꯅ ꯑꯃꯨꯛꯇ ꯃꯤꯌꯥꯝ ꯃꯃꯥꯡꯁꯤꯗ ꯐꯥꯗꯣꯛꯁꯤ ꯑꯩꯈꯣꯏ ꯑꯅꯤ꯫ ꯏꯇꯥꯎ, ꯑꯩꯒꯤꯗꯤ ꯍꯣꯔꯦꯟ ꯐꯥꯜꯂꯒꯦ꯫ ꯏꯇꯥꯎꯒꯤ ꯍꯥꯟꯅ ꯑꯩꯅ ꯁꯤꯠ ꯅꯥꯟꯅ ꯐꯥꯗꯣꯛꯄꯤꯒꯦ꯫" ꯂꯩꯃ ꯑꯃꯗꯤ ꯂꯥꯛꯄꯗꯣ ꯀꯣꯔꯧꯅ ꯂꯩꯍꯦꯟꯕꯒꯤ ꯃꯀꯣꯏ ꯐꯥꯜꯂꯤꯕꯗꯨ ꯃꯨꯟꯅ ꯌꯦꯡꯂꯤ꯫ ꯂꯩꯍꯦꯟꯕꯒꯤ ꯃꯀꯣꯏ ꯐꯥꯟꯕ ꯍꯧꯔꯛꯄꯗ ꯇꯤꯜꯂꯤꯕ ꯃꯤꯑꯣꯏ ꯈꯔ "ꯂꯩꯍꯦꯟꯕ, ꯂꯩꯍꯦꯟꯕ" ꯍꯥꯏꯅ ꯃꯆꯤꯟꯗ ꯁꯣꯟꯅꯔꯛꯏ꯫ ꯂꯩꯕꯥꯛ ꯃꯤꯌꯥꯝ ꯐꯝꯂꯝꯕꯗꯒꯤ ꯂꯦꯞꯈꯠꯅꯔꯛꯏ ꯑꯃꯗꯤ ꯂꯩꯍꯦꯟꯕꯗ ꯈꯨꯗꯣꯝꯕꯤ ꯊꯤꯟꯅꯔꯛꯏ꯫ ꯀꯣꯔꯧꯅ ꯂꯩꯍꯦꯟꯕꯒꯤ ꯃꯀꯣꯏ ꯐꯥꯟꯕ ꯂꯣꯏꯔꯛꯄꯗ ꯂꯩꯃꯗꯨ ꯋꯥꯟꯊꯈ꯭ꯔꯦ꯫ ꯂꯥꯛꯄꯗꯤ ꯂꯩꯍꯦꯟꯕꯗ ꯃꯣꯃꯣꯟ ꯅꯣꯛꯅ ꯌꯦꯡꯖꯔꯤ꯫ ꯑꯗꯨꯒ ꯂꯩꯕꯥꯛ ꯃꯤꯌꯥꯝꯗꯤ ꯂꯩꯍꯦꯟꯕ ꯃꯁꯛ ꯑꯃꯨꯛ ꯎꯕꯗ ꯈꯨꯗꯩ ꯐꯨꯔꯤꯠ ꯂꯪꯈꯠꯅꯗꯨꯅ ꯆꯣꯡꯈꯠꯅꯔꯤ, ꯖꯒꯣꯏ ꯁꯥꯒꯠꯅꯔꯛꯂꯤ꯫ ꯏꯃꯥ ꯏꯕꯦꯜ, ꯑꯍꯜ ꯂꯃꯟꯁꯤꯡꯁꯨ ꯈꯝꯕ ꯊꯣꯏꯕꯤ ꯖꯒꯣꯏ ꯁꯥꯅ ꯁꯥꯅ ꯍꯔꯥꯎ ꯃꯊꯣꯏ ꯀꯥꯅ ꯅꯨꯡꯉꯥꯏꯕ ꯐꯣꯡꯗꯣꯛꯅꯔꯤ꯫ ꯑꯗꯨꯒ ꯂꯩꯃꯅ ꯐꯥꯖꯤꯜꯂꯨꯔꯕ ꯂꯥꯛꯄꯒꯤ ꯃꯃꯥꯁꯨ ꯃꯟꯇ꯭ꯔꯤꯁꯤꯡꯅ ꯂꯩꯍꯦꯟꯕꯒꯤ ꯃꯅꯥꯛꯇ ꯏꯁꯣꯟ ꯁꯣꯟꯅ ꯌꯣꯠꯂꯤꯡ ꯊꯥꯡꯅ ꯄꯨꯁꯤꯜꯂꯛꯏ꯫ ꯂꯥꯛꯄꯅ ꯃꯃꯥꯒꯤ ꯌꯣꯠꯂꯤꯡ ꯂꯧꯊꯣꯛꯄꯤꯔꯤ꯫ ꯍꯧꯖꯤꯛꯇꯤ ꯂꯩꯍꯦꯟꯕꯅ ꯁꯥꯕꯣꯡ ꯂꯩꯕꯥꯛꯀꯤ ꯅꯤꯡꯊꯧ ꯑꯃꯨꯛ ꯑꯣꯏꯔꯦ꯫ ꯂꯩꯍꯦꯟꯕꯅ ꯁꯥꯕꯣꯡ ꯂꯩꯕꯥꯛ ꯉꯥꯛꯂꯒ ꯀꯣꯔꯧꯕꯅ ꯌꯦꯂꯪ ꯂꯩꯕꯥꯛꯀꯤ ꯅꯤꯡꯊꯧ ꯑꯣꯏꯔꯨꯅꯕ ꯂꯩꯍꯦꯟꯕꯅ ꯌꯦꯂꯪ ꯂꯩꯕꯥꯛꯇ ꯊꯥꯈꯤꯔꯝꯃꯤ꯫ ꯑꯗꯨꯒ ꯂꯩꯃꯕꯨꯅ ꯀꯩꯁꯨꯝꯁꯪꯗ ꯃꯄꯨꯟꯁꯤ ꯆꯨꯞꯄ ꯊꯝꯈꯤꯔꯝꯃꯤ꯫ ꯑꯗꯨꯒ ꯂꯩꯃꯗꯨ ꯀꯩꯁꯨꯝꯁꯪꯗ ꯃꯇꯣꯝꯇ ꯁꯤꯖꯔꯝꯃꯤ꯫ ꯑꯃꯗꯤ ꯂꯩꯍꯦꯟꯕꯗꯨ ꯀꯣꯔꯧꯒꯤ ꯃꯇꯦꯡꯅ ꯌꯦꯂꯪ ꯂꯩꯕꯥꯛꯀꯤ ꯃꯕꯨꯛ ꯃꯄꯥꯎ ꯌꯥꯝꯅ ꯐꯕꯤ, ꯀꯅꯥ ꯂꯩꯖꯗ꯭ꯔꯕꯤ, ꯃꯁꯛ ꯃꯇꯧ ꯐꯖꯕꯤ, ꯂꯧꯁꯤꯡ ꯂꯩꯕꯤ ꯑꯃ ꯁꯦꯝꯕꯤꯗꯨꯅ ꯃꯈꯣꯏ ꯑꯅꯤ ꯂꯨꯍꯣꯡꯕꯤꯗꯨꯅ ꯂꯩꯕꯥꯛ ꯑꯗꯣ ꯅꯨꯡꯉꯥꯏ ꯌꯥꯏꯐꯅ ꯑꯃꯨꯛ ꯄꯥꯟꯈꯤꯔꯝꯃꯤ꯫